ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯦꯟꯕꯥ ꯆꯍꯤ 2022-23ꯒꯤ ꯕꯖꯦꯠ ꯄꯟꯊꯨꯡꯐꯝ ꯌꯥꯎꯗꯦ, MLA Meghachandra. Recruitment process ꯂꯣꯏꯈ꯭ꯔꯕꯁꯤꯡꯒꯤ ꯐꯜ ꯁꯦꯁꯟ ꯂꯣꯏꯔꯒ ꯂꯥꯎꯊꯣꯛꯂꯒꯅꯤ, ꯆꯤꯐ ꯃꯤꯅꯤꯁꯇꯔ꯫ ꯁ꯭ꯇꯦꯠ ꯑꯁꯤꯒꯤ ꯗꯤꯄꯥꯔꯠꯃꯦꯟꯠꯁꯤꯡꯗ ꯍꯥꯡꯗꯨꯅ ꯂꯩꯔꯤꯕ ꯄꯣꯁꯠꯁꯤꯡ ꯇꯞꯅ ꯇꯞꯅ ꯍꯥꯞꯄ ꯍꯧꯔꯦ꯫ ꯔꯤꯀ꯭ꯔꯨꯠꯃꯦꯟꯠ ꯄ꯭ꯔꯣꯁꯦꯁ ꯂꯣꯏꯈ꯭ꯔꯕꯁꯤꯡ ꯆꯠꯊꯔꯤꯕ ꯁꯦꯁꯟ ꯑꯁꯤ ꯂꯣꯏꯔꯕ ꯃꯇꯨꯡꯗ ꯍꯥꯏꯗꯣꯛꯅꯅꯕ ꯍꯣꯠꯅꯔꯤ꯫ ꯁꯦꯟꯇ꯭ꯔꯦꯜ ꯁ꯭ꯄꯣꯟꯁꯔ ꯁ꯭ꯀꯤꯝꯒꯤ ꯁꯦꯟꯐꯝ ꯑꯥꯒꯁ 20 ꯐꯥꯎꯕꯗ ꯊꯥꯗꯣꯛꯇ꯭ꯔꯕꯗꯤ ꯍꯜꯂꯛꯅꯅꯕ ꯁꯦꯟꯇꯔꯅ ꯈꯪꯍꯜꯂꯛꯂꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯑꯃꯔꯣꯝꯗ ꯁꯦꯟꯕꯥ ꯆꯍꯤ 2022-23ꯒꯤ ꯂꯩꯉꯥꯛꯅ ꯄꯨꯊꯣꯛꯂꯤꯕ ꯕꯖꯦꯠ ꯑꯁꯤ ꯄꯟꯊꯨꯡꯐꯝ ꯌꯥꯎꯗꯦ ꯍꯥꯏꯅ MLA ꯀꯩꯁꯥꯝ ꯃꯦꯘꯆꯟꯗ꯭ꯔꯅ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯉꯁꯤ ꯕꯖꯦꯠ ꯑꯦꯁꯇꯤꯃꯦꯠ 2022-23ꯒꯤ ꯖꯦꯅꯔꯦꯜ ꯗꯤꯁꯀꯁꯟꯗ MLAꯁꯤꯡꯅ ꯄꯨꯈꯠꯂꯛꯄ ꯋꯥꯐꯝꯒꯤ ꯄꯥꯎꯈꯨꯝꯗ ꯆꯤꯐ ꯃꯤꯅꯤꯁꯇꯔ N ꯕꯤꯔꯦꯟꯅ ꯄꯥꯎꯈꯨꯝ ꯄꯤꯔꯗꯨꯅ ꯍꯥꯏ, ꯃꯅꯤꯄꯨꯔꯗꯒꯤ ꯁꯦꯜ ꯊꯨꯝꯒꯤ ꯐꯤꯕꯝ ꯀꯥ ꯍꯦꯟꯅ ꯁꯣꯛꯄ ꯑꯣꯏꯗꯦ꯫ ꯃꯅꯤꯄꯨꯔꯒꯤ ꯁꯦꯜ ꯊꯨꯝꯒꯤ ꯐꯤꯕꯝ ꯀꯥ ꯍꯦꯟꯅ ꯁꯣꯛꯄ ꯑꯣꯏꯗꯦ꯫ ꯂꯩꯉꯥꯛ ꯑꯁꯤꯅ ꯔꯦꯚꯤꯅ꯭ꯌꯨ ꯍꯦꯟꯅ ꯈꯣꯝꯒꯠꯄ ꯑꯃꯁꯨꯡ ꯋꯦꯁ ꯑꯦꯟ ꯃꯤꯟꯁꯀꯤ ꯄꯥꯝꯕꯩ ꯁꯤꯖꯤꯟꯅꯗꯨꯅ ꯁꯦꯜ ꯊꯨꯝꯒꯤ ꯐꯤꯕꯝ ꯀꯥ ꯍꯦꯟꯅ ꯁꯣꯛꯆꯤꯟꯈꯤꯒꯗꯕꯗꯒꯤ ꯀꯟꯅꯅꯕ ꯍꯣꯠꯅꯔꯤ꯫ ꯃꯁꯤꯗ ꯍꯥꯎꯁꯀꯤ ꯃꯦꯝꯕꯔꯁꯤꯡꯅ ꯃꯇꯦꯡ ꯄꯥꯡꯕꯤꯌꯨ꯫ ꯃꯍꯥꯛꯅ ꯍꯥꯏ, ꯃꯅꯤꯄꯨꯔꯒꯤ ꯁꯦꯟꯃꯤꯠꯂꯣꯟ ꯐꯒꯠꯍꯟꯁꯤ ꯍꯥꯏꯔꯕꯗꯤ ꯂꯩꯉꯥꯛꯅ ꯂꯧꯈꯠꯂꯛꯄ ꯈꯣꯡꯊꯥꯡꯗ ꯑꯣꯄꯣꯖꯤꯁꯟ ꯔꯨꯂꯤꯡ ꯈꯥꯏꯗꯅ ꯆꯥꯎꯈꯠꯃꯤꯟꯅꯕ ꯃꯊꯧ ꯇꯥꯏ꯫ ꯔꯦꯚꯤꯅ꯭ꯌꯨ ꯌꯥꯎꯗꯅ ꯑꯩꯈꯣꯏ ꯀꯔꯤꯃꯠꯇ ꯇꯧꯕ ꯌꯥꯔꯣꯏ꯫ ꯔꯦꯚꯤꯅ꯭ꯌꯨ ꯍꯦꯟꯒꯠꯍꯟꯅꯕ ꯍꯣꯠꯅꯕ ꯇꯥꯏ꯫ ꯍꯥꯟꯅꯗꯤ ꯁꯦꯟꯇ꯭ꯔꯦꯜ ꯁ꯭ꯄꯣꯟꯁꯔ ꯁ꯭ꯀꯤꯝꯒꯤ ꯁꯦꯜ ꯃꯌꯥꯝ ꯑꯁꯤ ꯑꯃꯗꯒꯤ ꯑꯃꯗ ꯊꯥꯡꯊꯣꯛ ꯊꯥꯡꯖꯤꯟ ꯇꯧꯔꯒ ꯁꯤꯖꯤꯟꯅꯕꯅꯤ꯫ ꯍꯧꯖꯤꯛꯇꯤ ꯃꯗꯨ ꯌꯥꯕ ꯅꯠꯇ꯭ꯔꯦ꯫ CSSꯀꯤ ꯁ꯭ꯀꯤꯝꯁꯤꯡ ꯑꯁꯤꯒꯤ ꯁꯦꯟꯐꯝ ꯑꯁꯤ ꯑꯥꯒꯁ 20 ꯐꯥꯎꯕꯗ ꯂꯣꯏꯅ ꯊꯥꯗꯣꯛꯇ꯭ꯔꯕꯗꯤ ꯁꯦꯜ ꯑꯗꯨ ꯍꯜꯂꯛꯂꯣ ꯍꯥꯏꯔꯛꯂꯦ꯫ ꯗꯕꯜ ꯏꯟꯖꯤꯟ ꯂꯩꯉꯥꯛꯅ ꯁꯤꯁꯇꯦꯝ ꯁ꯭ꯇ꯭ꯔꯤꯝꯂꯥꯏꯟ ꯇꯧꯕ ꯑꯃꯁꯨꯡ ꯐꯥꯏꯅꯥꯟꯁꯤꯌꯦꯜ ꯗꯤꯁꯤꯄ꯭ꯂꯤꯟ ꯉꯥꯛꯍꯟꯅꯕ ꯍꯣꯠꯅꯔꯤ꯫ ꯂꯣꯏꯅꯅ ꯃꯒꯨꯟ ꯂꯩꯕ ꯁꯥꯔꯚꯤꯁ ꯐꯪꯍꯟꯕ ꯑꯁꯤ ꯃꯊꯧ ꯇꯥꯏ꯫ ꯂꯝꯗꯝ ꯑꯁꯤꯒꯤ ꯁꯦꯟꯃꯤꯠꯂꯣꯟ ꯁꯣꯠꯊꯔꯕ ꯂꯩꯇꯦ꯫ ꯑꯣꯄꯟ ꯃꯥꯔꯀꯦꯠ ꯕꯣꯔꯣꯌꯤꯡꯗ ꯂꯨꯄꯥ ꯀ꯭ꯔꯣꯔ 1,800 ꯌꯧꯔꯦ ꯍꯥꯏꯔꯤꯕ ꯑꯁꯤ GSDPꯗ ꯄꯥꯔꯒ ꯍꯣꯠꯄꯅꯤ꯫ ꯃꯁꯤ ꯑꯊꯨ ꯑꯀꯥꯏ ꯂꯥꯛꯄꯗ ꯂꯧꯊꯣꯛ ꯂꯧꯁꯤꯟ ꯇꯧꯕ ꯌꯥꯏ ꯍꯥꯏꯕꯅꯤ꯫ ꯃꯗꯨꯃꯛꯅ ꯂꯣꯟ ꯑꯣꯏꯅ ꯂꯩꯉꯥꯛꯇ ꯇꯣꯟꯒꯗꯕ ꯅꯠꯇꯦ꯫ ꯂꯩꯉꯥꯛꯅ ꯄ꯭ꯔꯣꯕ꯭ꯂꯦꯝ ꯂꯩꯔꯤꯕ ꯆꯤꯡꯗ ꯂꯦꯟ ꯑꯣꯅꯔꯁꯤꯞ ꯂꯩꯇꯕ, GI tag facility ꯂꯩꯕ ꯀꯌꯥ ꯑꯁꯤꯅ ꯌꯥꯎꯔꯤꯕꯅꯤ꯫ ꯃꯁꯤ PM ꯌꯥꯎꯕ ꯃꯤꯐꯝꯗ ꯄꯨꯊꯣꯛꯇꯨꯅ ꯈꯟꯅꯔꯕꯅꯤ꯫ ꯃꯃꯥꯡꯒꯤ ꯆꯍꯤꯗ ꯗꯤꯄꯥꯔꯠꯃꯦꯟꯠꯇꯒꯤ ꯁꯦꯜ ꯈꯥꯛꯄꯗꯨ ꯂꯥꯏꯆꯠꯅ ꯃꯔꯝ ꯑꯣꯏꯔꯒ ꯇꯧꯗꯕ ꯌꯥꯗꯕꯗꯒꯤ ꯇꯧꯈꯤꯕꯅꯤ꯫ ꯑꯗꯨꯒꯨꯝꯕ ꯂꯥꯏꯆꯠ ꯑꯃꯨꯛ ꯍꯟꯅ ꯂꯥꯛꯇꯅꯕ ꯂꯥꯏ ꯈꯨꯔꯨꯝꯁꯤ꯫ ꯁꯦꯟꯇ꯭ꯔꯦꯜ ꯂꯩꯉꯥꯛꯅ ꯃꯅꯤꯄꯨꯔꯒꯤ ꯄꯔꯐꯣꯔꯃꯦꯟꯁ ꯑꯁꯤ ꯌꯦꯡꯂꯒ ꯅꯤꯇꯤ ꯑꯥꯌꯣꯒꯀꯤ ꯔꯦꯡꯀꯤꯡꯗ ꯁ꯭ꯃꯣꯜ ꯁ꯭ꯇꯦꯠ ꯑꯃꯁꯨꯡ ꯍꯤꯜ ꯁ꯭ꯇꯦꯠꯇ ꯃꯀꯣꯛ ꯇꯥꯔꯛꯈꯤꯕꯅꯤ꯫ ꯃꯌꯥꯝꯅ ꯈꯨꯕꯥꯛ ꯈꯨꯕ ꯍꯩꯇꯕꯒꯤ ꯈꯨꯗꯕꯒꯤ ꯋꯥꯅꯤ꯫ ꯑꯦꯒ꯭ꯔꯤꯀꯜꯆꯔꯒꯤ ꯃꯇꯥꯡꯗ ꯆꯤꯐ ꯃꯤꯅꯤꯁꯇꯔꯅ ꯍꯥꯏ, ꯅꯣꯡ ꯇꯥꯔꯤꯉꯩꯗ ꯔꯦꯟ ꯋꯥꯇꯔ ꯍꯥꯔꯚꯦꯁꯇꯤꯡ ꯇꯧꯍꯧꯗꯕ, ꯏꯁꯤꯡ ꯌꯣꯛꯇꯨꯅ ꯊꯝꯍꯧꯗꯕꯅ ꯅꯣꯡꯃ ꯅꯤꯅꯤ ꯅꯨꯡꯁꯥ ꯁꯥꯔꯛꯄꯗ ꯂꯧꯐꯝ ꯑꯃꯨꯛ ꯂꯩꯔꯛ ꯆꯜꯂꯤꯕꯅꯤ꯫ ꯃꯔꯝ ꯑꯁꯤꯅ ꯅꯣꯡꯒꯤ ꯏꯁꯤꯡ ꯑꯁꯤ ꯌꯣꯛꯇꯨꯅ ꯊꯝꯅꯅꯕ ꯊꯕꯛ ꯂꯧꯈꯠꯄ ꯍꯧꯔꯦ꯫ ꯂꯩꯉꯥꯛꯅ ꯒꯨꯍꯥ 300 ꯍꯦꯟꯅ ꯇꯧꯗꯨꯅ ꯏꯁꯤꯡ ꯋꯥꯠꯇꯅꯕ ꯍꯣꯠꯅꯔꯤ꯫ ꯄ꯭ꯔꯥꯏꯝ ꯃꯤꯅꯤꯁꯇꯔꯒꯤ ꯑꯃ꯭ꯔꯤꯠ ꯁꯔꯣꯕꯔꯒꯤ ꯃꯈꯥꯗ ꯗꯤꯁꯇ꯭ꯔꯤꯛꯁꯤꯡꯗ ꯄꯨꯈ꯭ꯔꯤ 1,900 ꯔꯣꯝ ꯇꯧꯒꯗꯧꯔꯤ꯫ ꯅꯣꯡ ꯆꯨꯔꯛꯄ ꯃꯇꯝꯗ ꯏꯁꯤꯡ ꯑꯗꯨ ꯄꯨꯈ꯭ꯔꯤ ꯇꯧꯔꯒ ꯊꯝꯅꯅꯕ ꯍꯥꯏꯈꯤ꯫ ꯍꯧꯖꯤꯛ ꯄꯝꯞ ꯄꯤꯅꯅꯕ ꯊꯧꯔꯥꯡ ꯇꯧꯔꯦ꯫ MI agriculture ꯇꯥꯟꯅꯔꯒ ꯄꯝꯞ ꯄꯤꯅꯅꯕ ꯇꯧꯔꯤ꯫ ꯌꯨꯔꯤꯌꯥ ꯄꯤꯕꯗ MLAꯗ ꯄꯤꯔꯤꯕ ꯑꯗꯨ ꯃꯤꯌꯥꯝꯒꯤ ꯃꯤꯍꯨꯠꯇ ꯄꯤꯕꯅꯤ꯫ ꯃꯗꯨ MLAꯒꯤ ꯈꯨꯠꯊꯥꯡꯗ ꯃꯤꯌꯥꯝꯒꯤꯗꯃꯛ ꯄꯤꯕꯅꯤ꯫ ꯋꯥꯔ ꯑꯣꯟ ꯗ꯭ꯔꯒ ꯑꯁꯤ ꯀꯨꯝꯖꯥ 2018ꯗꯒꯤ ꯍꯧꯈꯤꯕꯅꯤ꯫ ꯂꯝꯗꯝ ꯑꯁꯤꯗ ꯗ꯭ꯔꯒꯀꯤ ꯑꯋꯥꯕ ꯑꯁꯤ ꯂꯩꯔꯝꯗ꯭ꯔꯕꯗꯤ ꯋꯥꯔ ꯑꯣꯟ ꯗ꯭ꯔꯒ ꯂꯩꯔꯝꯂꯣꯏ꯫ ꯒꯨꯋꯥꯍꯥꯇꯤꯗꯒꯤ ꯐꯥꯕꯗꯨ ꯃꯥꯅ ꯃꯥꯅ ꯇꯧꯕꯒꯤ ꯃꯍꯩ ꯃꯥꯅ ꯃꯥꯅ ꯐꯪꯕꯅꯤ꯫ ꯂꯨꯈꯣꯖꯤ ꯖꯧ ꯄꯨꯂꯤꯁꯅ ꯊꯥꯗꯣꯛꯄ ꯅꯠꯇꯦ, ꯀꯣꯔꯠꯇꯒꯤ ꯆꯠꯈꯤꯕꯅꯤ꯫ ꯍꯧꯖꯤꯛ ꯑꯄꯤꯜ ꯆꯠꯂꯤꯕꯅꯤ, ꯂꯩꯉꯥꯛꯅ ꯇꯨꯃꯤꯟꯅ ꯂꯩꯇꯦ꯫ ꯗ꯭ꯔꯒ ꯊꯦꯡꯅꯕꯗ ꯑꯩꯈꯣꯏ ꯄꯨꯝꯅꯃꯛꯅ ꯁꯔꯨꯛ ꯌꯥꯕꯗ ꯇꯔꯥꯝꯅ ꯑꯣꯛꯏ꯫ MLA ꯃꯌꯥꯝ ꯄꯨꯟꯅ ꯇꯧꯃꯤꯟꯅꯁꯤ, ꯃꯔꯥꯜ ꯂꯩꯕꯁꯤꯡꯗꯤ ꯂꯣꯒꯤ ꯃꯇꯨꯡ ꯏꯟꯅ ꯆꯩꯔꯥꯛ ꯐꯪꯖꯅꯤ꯫ ꯍꯥꯏꯋꯦ ꯄ꯭ꯔꯣꯇꯦꯛꯁꯟ ꯐꯣꯔꯁ ꯄꯤꯕꯤꯅꯅꯕ ꯁꯦꯟꯇꯔꯗ ꯍꯥꯏꯖꯕꯗ ꯗꯤꯐꯦꯟꯁ ꯃꯤꯅꯤꯁꯇꯔ ꯔꯥꯖꯅꯥꯊ ꯁꯤꯡꯅ ꯍꯥꯏꯋꯦ ꯄ꯭ꯔꯣꯇꯦꯛꯁꯟ ꯐꯣꯔꯁ ꯑꯣꯏꯅ ꯂꯧꯔꯕꯗꯤ ꯃꯗꯨ ꯑꯇꯩ ꯁ꯭ꯇꯦꯠꯁꯤꯡꯗ ꯂꯝꯗꯝꯅꯅꯤ꯫ ꯃꯔꯝ ꯑꯗꯨꯅ IRB ꯑꯣꯏꯅ ꯂꯧꯔꯣ ꯍꯥꯏꯔꯛꯄꯗꯒꯤ 10 ꯑꯃꯁꯨꯡ 11ꯁꯨꯕ IRB ꯑꯁꯤ ꯂꯧꯕꯅꯤ꯫ ꯃꯁꯤꯒꯤ ꯔꯤꯀ꯭ꯔꯨꯠꯃꯦꯟꯠꯀꯤ ꯐꯜ ꯑꯦꯁꯦꯝꯕ꯭ꯂꯤ ꯁꯦꯁꯟ ꯂꯣꯏꯔꯕ ꯃꯇꯨꯡꯗ ꯂꯥꯎꯊꯣꯛꯂꯒꯅꯤ꯫ ꯍꯧꯖꯤꯛ ꯍꯥꯏꯋꯦ ꯄꯦꯇ꯭ꯔꯣꯜ ꯒꯥꯔꯤ ꯄꯤꯗꯨꯅ ꯊꯕꯛ ꯍꯧꯈ꯭ꯔꯦ꯫ ꯕꯣꯔꯗꯔ ꯑꯦꯔꯤꯌꯥ ꯄꯨꯂꯤꯁ ꯑꯥꯎꯠꯄꯣꯁꯠ 34 ꯑꯃꯁꯨꯡ ꯏꯝꯐꯥꯜ ꯖꯤꯔꯤꯕꯥꯝ ꯂꯝꯕꯤꯗ ꯑꯥꯎꯠꯄꯣꯁꯠ ꯇꯔꯨꯛꯇ ꯂꯨꯄꯥ ꯀ꯭ꯔꯣꯔ 2 2 ꯆꯪꯅ ꯑꯥꯎꯠꯄꯣꯁꯠ ꯁꯥꯅꯅꯕ ꯍꯣꯠꯅꯔꯤ ꯍꯥꯏꯈꯤ꯫ ꯂꯝꯗꯝ ꯑꯁꯤꯗ ꯄ꯭ꯂꯥꯏꯋꯨꯗ ꯐꯦꯛꯇꯔꯤ ꯂꯤꯡꯅꯅꯕ ꯔꯦꯖꯤꯁꯇꯥꯔ ꯇꯧꯅꯅꯕ ꯂꯥꯛꯄꯗ ꯃꯇꯝ ꯈꯔ ꯊꯤꯡꯗꯨꯅ ꯊꯝꯅꯅꯕ ꯈꯪꯍꯟꯈꯤ꯫ ꯃꯅꯤꯄꯨꯔꯗ ꯂꯣ ꯑꯃꯁꯨꯡ ꯑꯣꯔꯗꯔꯒꯤ ꯐꯤꯕꯝ ꯐꯒꯠꯂꯛꯄ ꯑꯁꯤꯅ ꯗꯨꯔꯥꯟ ꯀꯞ ꯇꯧꯒꯗꯧꯔꯤ꯫ ꯁ꯭ꯇꯦꯠ ꯑꯁꯤꯗ 5 ꯁ꯭ꯇꯥꯔ ꯍꯣꯇꯦꯜ ꯂꯩꯇꯦ, ꯃꯁꯤ ꯄꯨꯝꯅꯃꯛ ꯑꯁꯤ ꯁꯦꯝꯒꯠꯄ ꯃꯊꯧ ꯇꯥꯔꯦ꯫ ꯍꯧꯖꯤꯛ ꯁꯥꯒꯠꯂꯤꯕ ꯑꯁꯤꯗ ꯇꯥꯖ ꯍꯣꯇꯦꯜ ꯀꯟꯇꯦꯛ ꯇꯧꯔꯦ, ꯃꯗꯨꯒꯤ ꯔꯦꯚꯦꯅ꯭ꯌꯨ ꯁꯤꯌꯥꯔꯤꯡ ꯇꯧꯒꯗꯧꯔꯤꯕꯅꯤ ꯍꯥꯏꯈꯤ꯫ ꯃꯣꯁꯟ ꯑꯗꯨ ꯈꯟꯅꯕꯗ ꯁꯔꯨꯛ ꯌꯥꯈꯤꯕ ꯑꯣꯄꯣꯖꯤꯁꯟꯒꯤ ꯀꯣꯡꯒ꯭ꯔꯦꯁꯀꯤ ꯀꯦ ꯃꯦꯘꯆꯟꯗ꯭ꯔꯅ ꯍꯥꯏ, ꯍꯟꯗꯛ ꯄꯨꯊꯣꯛꯂꯤꯕ ꯕꯖꯦꯠ ꯑꯁꯤ ꯄꯥꯟꯗꯝ ꯌꯥꯎꯗꯅ ꯕꯖꯦꯠ ꯑꯃ ꯑꯣꯏꯕ ꯇꯧꯏ꯫ ꯕꯖꯦꯠ ꯑꯁꯤ ꯃꯤꯌꯥꯝꯗ ꯀꯥꯟꯅꯕ ꯄꯤꯕ ꯉꯝꯂꯣꯏꯗꯕ ꯕꯖꯦꯠ ꯑꯃꯅꯤ꯫ ꯃꯁꯤꯗꯤ ꯑꯆꯝꯕ ꯗꯦꯇꯥ ꯈꯔꯗ ꯌꯨꯝꯐꯝ ꯑꯣꯏꯔꯒ ꯁꯥꯒꯠꯄ ꯕꯖꯦꯠꯅꯤ꯫ ꯅꯥꯀꯜ ꯑꯃꯔꯣꯝꯗ ꯃꯅꯤꯄꯨꯔꯗ ꯑꯣꯖꯥ 7,211ꯒꯤ ꯄꯣꯁ ꯍꯥꯡꯗꯨꯅ ꯂꯩꯔꯤ, ꯏꯖꯨꯀꯦꯁꯟ ꯃꯤꯅꯤꯁꯇꯔ꯫ ꯃꯅꯤꯄꯨꯔꯗ ꯍꯧꯖꯤꯛ ꯍꯧꯖꯤꯛ ꯂꯩꯉꯥꯛꯀꯤ ꯁ꯭ꯀꯨꯜꯁꯤꯡꯗ ꯇꯤꯆꯤꯡ ꯑꯃꯗꯤ ꯅꯟ ꯇꯤꯆꯤꯡ ꯁ꯭ꯇꯥꯐ ꯄꯨꯟꯅ 7,211 ꯍꯥꯡꯗꯨꯅ ꯂꯩꯔꯤ꯫ ꯃꯔꯝ ꯑꯁꯤꯅ ꯂꯩꯉꯥꯛꯀꯤ ꯃꯍꯩꯂꯣꯏꯁꯪꯁꯤꯡꯗ ꯑꯣꯖꯥ ꯁꯨꯅ ꯊꯝꯕꯗ ꯈꯨꯗꯣꯡꯆꯥꯗꯕ ꯃꯥꯌꯣꯛꯅꯔꯤ ꯍꯥꯏꯅ ꯃꯅꯤꯄꯨꯔ ꯂꯩꯉꯥꯛꯀꯤ ꯏꯖꯨꯀꯦꯁꯟ ꯃꯤꯅꯤꯁꯇꯔ ꯊꯧꯅꯥꯎꯖꯝ ꯕꯁꯟꯇꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯡꯊꯣꯛꯈꯤꯕ ꯑꯦꯁꯦꯝꯕ꯭ꯂꯤ ꯁꯦꯁꯟ ꯃꯅꯨꯡꯗ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤꯒꯤ MLA ꯊꯣꯛꯆꯣꯝ ꯂꯣꯀꯦꯁꯣꯔꯅ ꯍꯪꯈꯤꯕ ꯋꯥꯍꯪ ꯑꯃꯒꯤ ꯄꯥꯎꯈꯨꯝ ꯄꯤꯔꯗꯨꯅ ꯐꯣꯡꯗꯣꯛꯈꯤꯕꯅꯤ꯫ TH ꯕꯁꯟꯇꯀꯨꯃꯥꯔꯅ ꯃꯈꯥ ꯇꯥꯅ ꯍꯥꯏ, ꯃꯅꯤꯄꯨꯔꯗ ꯍꯧꯖꯤꯛ ꯐꯥꯎꯕꯗ ꯏꯟꯐ꯭ꯔꯥꯁ꯭ꯇ꯭ꯔꯛꯆꯔ ꯃꯇꯤꯛ ꯆꯥꯅ ꯂꯩꯔꯕ ꯑꯦꯗꯦꯗ ꯍꯥꯏ ꯁ꯭ꯀꯨꯜ 28 ꯂꯩꯔꯦ꯫ ꯁ꯭ꯀꯨꯜꯁꯤꯡ ꯑꯁꯤꯗ ꯃꯍꯩꯔꯣꯏꯁꯤꯡ ꯃꯁꯤꯡ ꯌꯥꯝꯅ ꯇꯝꯕ, ꯏꯟꯐ꯭ꯔꯥꯁ꯭ꯇ꯭ꯔꯛꯆꯔ ꯅꯤꯡꯊꯤꯅ ꯂꯩꯕ ꯑꯃꯗꯤ ꯒꯚꯔꯟꯃꯦꯟꯠꯀꯤ ꯔꯤꯁꯣꯔꯁ ꯑꯁꯤ ꯀꯨꯞꯅ ꯌꯦꯡꯂꯒ ꯁ꯭ꯀꯨꯜꯁꯤꯡ ꯑꯁꯤꯕꯨ ꯂꯩꯉꯥꯛꯀꯤ ꯁ꯭ꯀꯨꯜ ꯑꯣꯏꯅ ꯂꯧꯃꯤꯟꯅꯅꯕ ꯈꯟꯅꯔꯤ꯫ ꯂꯩꯉꯥꯛꯅ ꯄꯥꯏꯈꯠꯈꯤꯕ ꯁ꯭ꯀꯨꯜ ꯐꯒꯠꯍꯟꯁꯤ ꯃꯤꯁꯟꯒꯤ ꯃꯈꯥꯗ ꯁ꯭ꯇꯦꯠ ꯑꯁꯤꯒꯤ ꯑꯦꯁꯦꯝꯕ꯭ꯂꯤ ꯀꯟꯁꯇꯤꯇꯨꯋꯦꯟꯁꯤ ꯑꯃꯃꯝꯗ ꯁ꯭ꯀꯨꯜ ꯑꯅꯤ ꯑꯅꯤ ꯈꯟꯒꯠꯇꯨꯅ ꯂꯩꯔꯕꯅꯤ꯫ ꯍꯥꯏꯔꯤꯕ ꯁ꯭ꯀꯨꯜꯁꯤꯡ ꯑꯁꯤꯒꯤ ꯑꯋꯥꯠꯄ ꯏꯟꯐ꯭ꯔꯥꯁ꯭ꯇ꯭ꯔꯛꯆꯔꯁꯤꯡ ꯆꯍꯤ ꯈꯨꯗꯤꯡꯒꯤ ꯑꯔꯩꯕ ꯐꯟꯒꯤ ꯃꯇꯨꯡ ꯏꯟꯅ ꯄꯤꯗꯨꯅ ꯂꯥꯛꯂꯤ꯫ ꯋꯥꯠꯂꯤꯕ ꯑꯣꯖꯥ ꯑꯃꯗꯤ ꯁ꯭ꯇꯥꯐꯁꯤꯡ ꯑꯁꯤ ꯂꯧꯅꯅꯕ ꯔꯤꯀ꯭ꯔꯨꯠꯃꯦꯟꯠ ꯄ꯭ꯔꯣꯁꯦꯁ ꯍꯧꯈ꯭ꯔꯦ꯫ ꯅꯦꯁꯅꯦꯜ ꯑꯦꯖꯨꯀꯦꯁꯟ ꯄꯣꯂꯤꯁꯤ 2020ꯒꯤ ꯃꯇꯥꯡꯗ ꯁꯨꯒꯅꯨ ꯑꯦꯁꯦꯝꯕ꯭ꯂꯤ ꯀꯟꯁꯇꯤꯇꯨꯋꯦꯟꯁꯤꯒꯤ MLA K ꯔꯟꯖꯤꯠꯅ ꯍꯪꯈꯤꯕ ꯋꯥꯍꯪꯒꯤ ꯄꯥꯎꯈꯨꯝ ꯄꯤꯔꯗꯨꯅ ꯕꯁꯟꯇꯀꯨꯃꯥꯔꯅ ꯃꯈꯥ ꯇꯥꯅ ꯍꯥꯏ, ꯄꯣꯂꯤꯁꯤ ꯑꯁꯤ ꯁ꯭ꯇꯦꯠ ꯑꯁꯤꯗ ꯆꯠꯅꯅꯕ ꯊꯕꯛ ꯊꯧꯔꯝ ꯀꯌꯥꯃꯔꯨꯝ ꯄꯥꯏꯈꯠꯄ ꯍꯧꯔꯦ꯫ ꯂꯝꯗꯝ ꯑꯁꯤꯒꯤ ꯒ꯭ꯔꯥꯎꯟ ꯔꯤꯌꯦꯂꯤꯇꯤꯒ ꯆꯨꯅꯕ ꯑꯈꯪ ꯑꯍꯩꯁꯤꯡꯒ ꯇꯥꯟꯅꯗꯨꯅ ꯁꯦꯝ ꯁꯥꯕꯁꯨ ꯍꯧꯔꯦ꯫ ꯑꯅꯧꯕ ꯄꯣꯂꯤꯁꯤ ꯑꯁꯤꯒꯤ ꯃꯇꯨꯡ ꯏꯟꯅ ꯃꯍꯩꯔꯣꯏꯁꯤꯡꯒꯤ ꯁꯤꯂꯦꯕꯁꯇ ꯂꯣꯀꯦꯜ ꯀꯟꯇꯦꯟꯠ ꯆꯥꯗ 30ꯒꯤ ꯆꯥꯡꯗ ꯌꯥꯎꯍꯟꯅꯕ ꯊꯧꯔꯥꯡ ꯇꯧꯔꯤ꯫ ꯃꯁꯤꯒꯤꯗꯃꯛꯇ ꯑꯦꯛꯁꯄꯔꯠꯁꯤꯡꯒ ꯎꯅꯗꯨꯅ ꯌꯥꯝꯅ ꯀꯟꯅ ꯍꯣꯠꯅꯔꯤ꯫ ꯇꯉꯥꯏ ꯐꯗꯕ ꯂꯩꯔꯕꯗꯤ ꯃꯤꯌꯥꯝꯒꯤ ꯃꯣꯠꯁꯨ ꯂꯧꯒꯅꯤ꯫ ꯑꯦꯁꯦꯝꯕ꯭ꯂꯤ ꯁꯦꯁꯟ ꯑꯗꯨꯗ MLA K ꯔꯟꯖꯤꯠꯅ ꯍꯪꯈꯤꯕ ꯑꯇꯣꯞꯄ ꯋꯥꯍꯪ ꯑꯃꯒꯤ ꯄꯥꯎꯈꯨꯝ ꯄꯤꯔꯗꯨꯅ ꯃꯅꯤꯄꯨꯔ ꯂꯩꯉꯥꯛꯀꯤ ꯃꯍꯨꯠ ꯃꯤꯅꯤꯁꯇꯔ Y ꯈꯦꯝꯆꯥꯟꯅ ꯍꯥꯏ, ꯁ꯭ꯇꯦꯠ ꯑꯁꯤꯗ ꯂꯩꯔꯤꯕ ꯁꯣꯂꯤꯗ ꯋꯦꯁ ꯃꯦꯅꯦꯖꯃꯦꯟꯠ ꯄ꯭ꯂꯥꯟ ꯑꯁꯤ ꯇ꯭ꯔꯥꯌꯦꯜ ꯑꯍꯨꯝꯂꯛ ꯍꯟꯅ ꯆꯠꯊꯈ꯭ꯔꯦ, ꯑꯗꯨꯕꯨ ꯖꯣꯏꯟꯠ ꯏꯂꯦꯛꯇ꯭ꯔꯤꯁꯤꯇꯤ ꯔꯦꯒꯨꯂꯦꯇꯔꯤ ꯀꯃꯤꯁꯟ, JERCꯅ ꯃꯩꯒꯤ ꯃꯃꯜ ꯂꯦꯞꯄꯗ ꯑꯌꯥꯕ ꯄꯤꯔꯛꯄꯗ ꯃꯇꯝ ꯈꯔ ꯆꯪꯕꯗꯒꯤ ꯊꯤꯟꯊꯈꯤꯕꯅꯤ꯫ ꯃꯦꯆꯤꯟꯒꯤ ꯄꯥꯔꯠ ꯑꯃ ꯌꯥꯔꯛꯇꯕꯅ ꯃꯔꯝ ꯑꯣꯏꯗꯨꯅ ꯄ꯭ꯂꯥꯟ ꯑꯁꯤ ꯃꯄꯨꯡ ꯐꯥꯅ ꯊꯕꯛ ꯇꯧꯍꯟꯕꯗ ꯀꯥ ꯍꯦꯟꯅ ꯃꯇꯝ ꯆꯪꯈꯤꯕꯅꯤ꯫ ꯑꯗꯨꯝ ꯑꯣꯏꯅꯃꯛ ꯂꯥꯛꯂꯤꯕ ꯑꯥꯒꯁ 22 ꯐꯥꯎꯕꯗ ꯄ꯭ꯔꯣꯖꯦꯛ ꯑꯁꯤꯗꯒꯤ ꯃꯩ ꯄꯨꯊꯣꯛꯅꯅꯕ ꯊꯧꯔꯥꯡ ꯇꯧꯔꯤ꯫ ꯃꯈꯥ ꯇꯥꯔꯛꯄ ꯑꯇꯣꯞꯄ ꯄꯥꯎꯗ, ꯗ꯭ꯔꯒꯀ ꯀꯣꯟꯅꯅ ꯒꯨꯋꯥꯍꯥꯇꯤꯗ ꯐꯥꯈꯤꯕ ꯄꯨꯂꯤꯁ ꯀꯣꯟꯁꯇꯦꯕꯜ ꯁꯁꯄꯦꯟ ꯇꯧꯈ꯭ꯔꯦ꯫ ꯑꯁꯥꯝ ꯄꯨꯂꯤꯁꯅ ꯒꯨꯋꯥꯍꯥꯇꯤꯗꯒꯤ ꯂꯨꯄꯥ ꯀ꯭ꯔꯣꯔ 20ꯔꯣꯝꯒꯤ ꯃꯃꯜ ꯑꯣꯏꯒꯗꯕ WY ꯇꯦꯕ꯭ꯂꯦꯠꯁꯤꯡꯒ ꯀꯣꯟꯅꯅ ꯐꯥꯈꯤꯕ ꯃꯅꯤꯄꯨꯔ ꯄꯨꯂꯤꯁꯀꯤ ꯀꯣꯟꯁꯇꯦꯕꯜ ꯍꯥꯟꯅꯅ ꯑꯦꯕꯁꯦꯟ ꯑꯣꯏꯗꯨꯅ ꯂꯩꯕꯅ ꯃꯔꯝ ꯑꯣꯏꯔꯒ ꯊꯕꯛꯇꯒꯤ ꯁꯁꯄꯦꯟ ꯇꯧꯈꯤꯕ ꯄꯥꯔꯁꯟ ꯑꯣꯏꯔꯝꯂꯦ꯫ ꯃꯌꯥꯏ ꯀꯥꯕ ꯗ꯭ꯔꯒ ꯂꯂꯣꯟꯕꯗ ꯆꯦꯟꯅꯔꯤꯕ ꯄꯥꯔꯁꯟ ꯑꯗꯨꯒꯤ ꯃꯃꯤꯡ ꯂꯦꯟꯃꯟ ꯆꯤꯡ ꯍꯥꯎꯀꯤꯞ ꯀꯧꯏ꯫ ꯃꯍꯥꯛ ꯀꯥꯝꯖꯣꯡ ꯗꯤꯁꯇ꯭ꯔꯤꯛꯀꯤ ꯃꯣꯜꯚꯥꯏ ꯂꯨꯞ ꯚꯤꯂꯦꯖꯇꯒꯤ ꯇꯤꯟꯊꯥꯡ ꯍꯥꯎꯀꯤꯞꯀꯤ ꯃꯆꯥꯅꯨꯄꯥꯅꯤ꯫ ꯃꯍꯥꯛ ꯏꯝꯐꯥꯜ ꯏꯁ ꯗꯤꯁꯇ꯭ꯔꯤꯛꯀꯤ ꯄꯨꯂꯤꯁ ꯄꯥꯔꯁꯟ ꯑꯃ ꯑꯣꯏꯅ ꯊꯧꯕꯥꯜ ꯗꯥꯝ ꯄꯨꯂꯤꯁ ꯁ꯭ꯇꯦꯁꯟꯗ ꯑꯦꯇꯦꯁ ꯇꯧꯔꯒ ꯂꯩꯕꯅꯤ ꯍꯥꯏꯔꯤ꯫ ꯃꯔꯛ ꯑꯁꯤꯗ ꯃꯌꯥꯏ ꯀꯥꯕ ꯗ꯭ꯔꯒꯁꯤꯡ ꯑꯗꯨꯒ ꯀꯣꯟꯅꯅ ꯐꯥꯈꯤꯕ ꯇꯥꯇꯥ ꯅꯦꯛꯁꯣꯜ ꯀꯥꯔ ꯑꯗꯨ ꯍꯥꯟꯅꯅ ꯗ꯭ꯔꯒ ꯐꯥꯕꯒ ꯃꯔꯤ ꯂꯩꯅꯅ ꯃꯇꯝ ꯁꯥꯡꯅ ꯖꯦꯜꯗ ꯂꯩꯔꯨꯔꯕ ꯂꯨꯈꯣꯖꯩ ꯖꯧꯒꯤ ꯃꯆꯥꯅꯨꯄꯤ ꯀꯤꯡꯃꯥꯏꯆꯤꯡ ꯖꯧꯒꯤ ꯃꯤꯡꯗ ꯂꯩ꯫ ꯑꯉꯥꯡꯕ ꯃꯆꯨꯒꯤ ꯀꯥꯔ MN01 AK 7218 ꯑꯗꯨꯒꯤ ꯃꯄꯨ ꯑꯁꯤꯅ ꯃꯣꯔꯦꯗ ꯂꯩꯕ ꯃꯤꯑꯣꯏ ꯑꯃꯗ ꯆꯍꯤ ꯈꯔꯒꯤ ꯃꯃꯥꯡꯗ ꯌꯣꯟꯊꯣꯛꯈ꯭ꯔꯦ ꯍꯥꯏꯅ ꯄꯨꯂꯤꯁꯇ ꯁ꯭ꯇꯦꯠꯃꯦꯟ ꯄꯤꯔꯤ꯫ ꯃꯍꯥꯛꯅ ꯌꯣꯟꯊꯣꯛꯈꯤꯕ ꯃꯤꯑꯣꯏ ꯑꯗꯨꯅꯁꯨ ꯑꯇꯣꯞꯄ ꯃꯤꯑꯣꯏ ꯑꯃꯗ ꯑꯃꯨꯛ ꯀꯥꯔꯗꯨ ꯌꯣꯟꯊꯣꯛꯈ꯭ꯔꯦ ꯍꯥꯏꯅ ꯈꯨꯝꯂꯤ꯫ ꯑꯗꯨꯃꯛꯄꯨ ꯀꯥꯔ ꯑꯗꯨ ꯃꯊꯪ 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 ꯑꯅꯤꯔꯛ ꯊꯣꯛꯅ ꯌꯣꯟꯈ꯭ꯔꯒꯁꯨ ꯒꯥꯔꯤ ꯑꯗꯨꯒꯤ ꯃꯄꯨꯒꯤ ꯃꯃꯤꯡ ꯍꯧꯖꯤꯛ ꯐꯥꯎꯕ ꯍꯣꯡꯗꯣꯛꯇꯕ ꯃꯔꯝꯅ ꯂꯨꯈꯣꯖꯩ ꯖꯧꯒꯤ ꯃꯆꯥꯅꯨꯄꯤꯒꯤ ꯃꯤꯡꯗ ꯂꯩꯕ ꯀꯥꯔ ꯑꯗꯨ ꯗ꯭ꯔꯒ ꯄꯨꯊꯣꯛ ꯄꯨꯁꯤꯟ ꯇꯧꯕꯗ ꯆꯦꯟꯅꯩ ꯍꯥꯏꯅ ꯔꯤꯄꯣꯔꯠ ꯇꯧꯅꯔꯤ꯫ ꯃꯤꯑꯣꯏ ꯑꯃ ꯁꯤꯔꯒ ꯂꯩꯔꯝꯂꯦ꯫ ꯁꯤꯡꯖꯃꯩ ꯄꯨꯂꯤꯁ ꯁ꯭ꯇꯦꯁꯟꯅ ꯀꯣꯟꯕ ꯀꯥꯟꯆꯤꯄꯨꯔꯗ ꯂꯩꯕ ꯀꯦꯊꯣꯂꯤꯛ ꯁ꯭ꯀꯨꯜꯒꯤ ꯀꯦꯝꯄꯁꯀꯤ ꯈꯥ ꯊꯪꯕꯗ ꯂꯩꯕ ꯁꯤꯖꯤꯟꯅꯗ꯭ꯔꯕ ꯄꯕ꯭ꯂꯤꯛ ꯇꯣꯏꯂꯦꯠ ꯑꯃꯒꯤ ꯃꯅꯨꯡꯗ ꯃꯤꯑꯣꯏ ꯑꯃꯒꯤ ꯑꯁꯤꯕ ꯍꯛꯆꯥꯡ ꯇꯥꯗꯨꯅ ꯂꯩꯔꯝꯕꯗ ꯉꯁꯤ ꯅꯨꯃꯤꯠ ꯌꯨꯡꯕ ꯄꯨꯡ 12:30ꯔꯣꯝ ꯇꯥꯕꯗ ꯊꯦꯡꯅꯔꯛꯈ꯭ꯔꯦ꯫ ꯃꯤꯑꯣꯏ ꯑꯗꯨ ꯃꯁꯛ ꯃꯃꯤꯡ ꯈꯪꯕ ꯉꯝꯗ꯭ꯔꯤ꯫ ꯃꯃꯥꯏꯅ ꯎꯞꯄꯒ ꯇꯥꯔꯝꯕꯅꯤ꯫ ꯃꯃꯥꯏꯒꯤ ꯁꯔꯨꯛ ꯈꯔ ꯄꯨꯝꯊꯕ ꯍꯧꯔꯝꯂꯦ꯫ ꯃꯍꯥꯛꯀꯤ ꯃꯅꯥꯛꯇ ꯁꯤꯔꯤꯟꯖ ꯑꯃ ꯇꯥꯔꯒ ꯂꯩꯔꯝꯕꯅ ꯃꯤꯑꯣꯏ ꯑꯁꯤ ꯗ꯭ꯔꯒ ꯑꯣꯚꯔꯗꯣꯁ ꯑꯣꯏꯕꯗꯒꯤ ꯁꯤꯕ ꯑꯣꯏꯔꯝꯕ ꯌꯥꯏ ꯍꯥꯏꯅ ꯆꯤꯡꯅꯔꯤ꯫ ꯆꯣꯔꯐꯣꯟ ꯃꯆꯨꯒꯤ ꯇꯤ ꯁꯥꯔꯠ ꯐꯨꯔꯤꯠ ꯂꯤꯠꯂꯤ, ꯑꯃꯨꯕ ꯃꯆꯨꯒꯤ ꯈꯣꯡꯒ꯭ꯔꯥꯎ, ꯍꯥꯐ ꯄꯦꯟ ꯑꯃ ꯁꯦꯠꯂꯤ, ꯈꯨꯗꯥꯡ ꯑꯃꯗꯤ ꯈꯣꯡꯗ ꯇꯦꯇꯨ ꯌꯦꯛꯏ, ꯌꯦꯡꯕꯗ ꯆꯍꯤ 30 ꯂꯣꯡꯒꯥ ꯃꯥꯜꯂꯤ꯫ ꯃꯅꯤꯄꯨꯔꯗ ART tablet ꯐꯪꯗꯕꯒꯤ ꯋꯥꯖꯥꯎ ꯊꯣꯛꯀꯗꯧꯔꯦ꯫ ꯆꯍꯤ ꯑꯁꯤꯒꯤ ꯑꯦꯄ꯭ꯔꯤꯜ 22ꯗꯒꯤ ꯃꯅꯤꯄꯨꯔꯗ ARTꯒꯤ ꯁ꯭ꯇꯣꯛ ꯂꯩꯇꯕꯅ ꯍꯤꯗꯥꯛ ꯑꯁꯤꯕꯨ ꯆꯥꯗꯨꯅ ꯍꯤꯡꯂꯤꯕ ꯃꯤꯑꯣꯏ 14,000ꯔꯣꯝꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯑꯊꯨꯕ ꯃꯇꯝꯗ ꯍꯤꯗꯥꯛꯁꯤꯡ ꯑꯁꯤ ꯐꯪꯍꯟꯕꯤꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ Manipur Network of Positive People, MNPꯒꯤ ꯏꯝꯐꯥꯜ ꯏꯁ ꯗꯤꯁꯇ꯭ꯔꯤꯛꯀꯤ ꯁꯦꯀ꯭ꯔꯦꯇꯔꯤ ꯀꯥꯡꯕꯝ ꯑꯅꯟꯗꯤꯅ ꯐꯣꯡꯗꯣꯛꯈ꯭ꯔꯦ꯫ ꯌꯥꯏꯁ꯭ꯀꯨꯜ ꯍꯤꯔꯨꯍꯟꯕ ꯂꯩꯀꯥꯏꯗ ꯂꯩꯕ MNPꯒꯤ ꯑꯣꯐꯤꯁꯇ Community Network for Empowerment, CONE, Kripa Society, Care Foundation, Association of Drug Users Manipur, Imphal East Positive Network, Imphal West Positive Network ꯑꯃꯁꯨꯡ ꯊꯧꯕꯥꯜ ꯄꯣꯖꯤꯇꯤꯚ ꯅꯦꯠꯋꯥꯔꯛꯀꯤ ꯃꯤꯍꯨꯠꯁꯤꯡꯅ ꯁꯔꯨꯛ ꯌꯥꯗꯨꯅ ꯑꯄꯨꯟꯕ ꯃꯤꯐꯝ ꯑꯃ ꯄꯥꯡꯊꯣꯛꯈꯤ꯫ ꯃꯤꯐꯝ ꯑꯗꯨ ꯂꯣꯏꯔꯕ ꯃꯇꯨꯡꯗ ꯄꯥꯎꯃꯤꯁꯤꯡꯗ ꯋꯥ ꯉꯥꯡꯂꯗꯨꯅ ꯑꯅꯟꯗꯤꯅ ꯃꯈꯥ ꯇꯥꯅ ꯍꯥꯏ, ꯍꯧꯈꯤꯕ ꯑꯦꯄ꯭ꯔꯤꯜ 22ꯗꯒꯤ ꯃꯅꯤꯄꯨꯔꯒꯤ ART ꯁꯦꯟꯇꯔꯁꯤꯡꯗ ART medicine ꯂꯩꯔꯛꯇꯕꯅ ꯃꯔꯝ ꯑꯣꯏꯗꯨꯅ HIVꯒ ꯁꯥꯒꯣꯟꯅꯗꯨꯅ ꯍꯤꯡꯂꯤꯕ ꯃꯤꯑꯣꯏ 1014 ꯔꯣꯝꯒꯤ ꯄꯨꯟꯁꯤꯗ ꯑꯆꯧꯕ ꯁꯤꯡꯅꯕ ꯑꯃꯗꯤ ꯈꯨꯗꯣꯡꯆꯥꯗꯕ ꯀꯌꯥ ꯃꯥꯌꯣꯛꯅꯍꯜꯂꯦ꯫ ꯃꯅꯤꯄꯨꯔꯗ ART ꯐꯪꯍꯟꯕꯒꯤ ꯊꯕꯛ ꯑꯁꯤ ꯀꯨꯝꯖꯥ 2004ꯒꯤ ꯗꯤꯁꯦꯝꯕꯔ ꯊꯥꯗꯒꯤ ꯍꯧꯈ꯭ꯔꯕ ꯃꯇꯨꯡꯗ ꯁ꯭ꯇꯦꯠ ꯑꯁꯤꯗ ART ꯆꯥꯔꯒ ꯂꯩꯔꯤꯕ ꯃꯤꯑꯣꯏ ꯃꯁꯤꯡ ꯑꯁꯤ ꯄꯨꯟꯅ 14000 ꯔꯣꯝꯅꯤ ꯍꯥꯏꯅ ꯅꯦꯀꯣꯅ ꯄꯤꯕ ꯔꯤꯄꯣꯔꯠꯇ ꯈꯪꯍꯟꯈꯤꯕ ꯂꯩꯈ꯭ꯔꯕꯅꯤ꯫ ꯑꯗꯨꯕꯨ ꯁ꯭ꯇꯦꯠ ꯑꯁꯤꯗ ꯍꯧꯖꯤꯛ ARTꯒꯤ ꯁ꯭ꯇꯣꯛ ꯂꯩꯇꯕ ꯑꯁꯤꯅ ꯃꯔꯝ ꯑꯣꯏꯗꯨꯅ ꯑꯍꯜꯁꯤꯡꯗ ꯑꯉꯥꯡꯁꯤꯡꯒꯤ ꯍꯤꯗꯥꯛꯅ ꯃꯍꯨꯠ ꯁꯤꯜꯂꯒ ꯄꯤꯖꯕ, ꯁꯦꯀꯦꯟ ꯂꯥꯏꯟꯒꯤ ꯍꯤꯗꯥꯛ ꯆꯥꯔꯕ ꯃꯤꯑꯣꯏꯁꯤꯡꯅ ꯐꯥꯔꯁ ꯂꯥꯏꯟꯒꯤ ꯍꯤꯗꯥꯛ ꯄꯤꯁꯤꯟꯕ, ꯃꯤꯑꯣꯏ ꯈꯔꯗꯅ ꯍꯤꯗꯥꯛ ꯑꯁꯤ ꯃꯁꯥ ꯃꯁꯥꯅ ꯂꯩꯖꯔꯒ ꯆꯥꯎ ꯍꯥꯏꯅ ꯈꯪꯍꯜꯂꯛꯄ, ꯆꯥꯔꯤꯕ ꯍꯤꯗꯥꯛ ꯑꯗꯨ ꯅꯦꯀꯣꯒꯤ ꯒꯥꯏꯗꯂꯥꯏꯟꯒꯤ ꯃꯇꯨꯡ ꯏꯟꯅ ꯇꯧꯐꯝ ꯊꯣꯛꯄ ꯄ꯭ꯔꯣꯇꯣꯀꯣꯜꯁꯤꯡ ꯑꯃꯠꯇ ꯉꯥꯛꯇꯅ ꯑꯇꯣꯞꯄ ꯍꯤꯗꯥꯛꯁꯤꯡꯅ ꯃꯍꯨꯠ ꯁꯤꯟꯖꯤꯟꯕ ꯀꯌꯥꯃꯔꯨꯝ ꯊꯦꯡꯅꯔꯤ꯫ ꯃꯁꯤꯅ ꯍꯤꯗꯥꯛ ꯆꯥꯔꯤꯕꯁꯤꯡꯗ ꯆꯥꯎꯅ ꯆꯃꯝꯅꯕ ꯊꯣꯛꯍꯜꯂꯦ꯫ ꯍꯤꯗꯥꯛ ꯑꯁꯤ ꯁꯄ꯭ꯂꯥꯏ ꯇꯧꯕ ꯉꯝꯗꯕꯅ ꯃꯔꯝ ꯑꯣꯏꯔꯒ ꯅꯣꯡꯃꯒꯤ ꯃꯇꯝ ꯆꯞ ꯆꯥꯅ ꯆꯥꯗꯕ ꯌꯥꯗ꯭ꯔꯕ ꯍꯤꯗꯥꯛ ꯑꯁꯤ ꯆꯥꯕ ꯂꯦꯞꯅꯕ ꯌꯥꯎꯔꯦ꯫ ꯃꯁꯤꯅ ꯍꯤꯗꯥꯛ ꯑꯁꯤ ꯆꯥꯔꯤꯕ ꯃꯤꯑꯣꯏꯁꯤꯡꯗ ꯔꯦꯖꯤꯁꯇꯦꯟ ꯑꯣꯏꯍꯜꯂꯛꯄꯒꯤ ꯆꯥꯡ ꯋꯥꯡꯈꯠꯂꯛꯇꯨꯅ ꯍꯦꯟꯅ ꯈꯨꯗꯣꯡꯆꯥꯗꯕ ꯊꯣꯛꯍꯜꯂꯛꯀꯅꯤ꯫ HIV positive ꯑꯣꯏꯔꯕ ꯃꯤꯑꯣꯏꯁꯤꯡꯅ ꯆꯥꯡ ꯅꯥꯏꯅ ART ꯄꯤꯖꯗꯨꯅ ꯃꯈꯣꯏꯒꯤ ꯄꯨꯟꯁꯤ ꯀꯟꯕꯗ ꯅꯠꯇꯅ ꯂꯥꯏꯅꯥ ꯑꯁꯤ ꯑꯇꯣꯞꯄ ꯃꯤꯑꯣꯏꯁꯤꯡꯗ ꯁꯟꯗꯣꯛꯍꯟꯗꯅꯕ ꯆꯠꯊꯔꯛꯂꯤꯕ ꯊꯧꯔꯥꯡ ꯑꯁꯤ ꯂꯝꯗꯝ ꯑꯁꯤꯗꯗꯤ ꯀꯥꯡꯈꯣꯡ ꯆꯥꯏꯔꯦ꯫ ꯊꯧꯔꯥꯡ ꯑꯁꯤꯒꯤ ꯃꯈꯥꯗ ꯃꯥꯂꯦꯝꯒꯤ HIV AIDS ꯑꯁꯤ ꯀꯨꯝꯖꯥ 2030 ꯐꯥꯎꯕꯒꯤ ꯃꯅꯨꯡꯗ ꯃꯨꯊꯠꯅꯅꯕ ꯄꯥꯟꯗꯝ ꯊꯝꯂꯤꯕꯅꯤ꯫ ꯑꯗꯨꯕꯨ ꯃꯅꯤꯄꯨꯔꯒꯤ ꯑꯣꯏꯔꯤꯕ ꯐꯤꯕꯝ ꯑꯁꯤꯗꯗꯤ ꯊꯕꯛꯇ ꯑꯣꯟꯊꯣꯛꯄ ꯉꯝꯒꯅꯤ ꯍꯥꯏꯕ ꯊꯥꯖꯗ꯭ꯔꯦ꯫ ꯃꯔꯝ ꯑꯁꯤꯅ ꯍꯤꯔꯝ ꯑꯁꯤꯗ ꯂꯩꯉꯥꯛ ꯑꯃꯗꯤ ꯃꯔꯤ ꯂꯩꯅꯕꯁꯤꯡꯅ ꯑꯀꯟꯕ ꯃꯤꯠꯌꯦꯡ ꯆꯪꯕꯤꯗꯨꯅ ꯍꯤꯗꯥꯛꯁꯤꯡ ꯑꯁꯤ ꯑꯊꯨꯕ ꯃꯇꯝꯗ ꯐꯪꯍꯟꯕꯤꯌꯨ꯫ ꯀꯔꯤꯒꯨꯝꯕ ꯂꯩꯉꯥꯛꯅ ꯍꯤꯗꯥꯛ ꯑꯁꯤ ꯐꯪꯍꯟꯅꯕ ꯊꯧꯔꯥꯡ ꯄꯥꯏꯈꯠꯄꯤꯗ꯭ꯔꯕꯗꯤ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯅꯁꯨ ꯃꯍꯥꯛꯅ ꯃꯈꯥ ꯇꯥꯅ ꯍꯥꯏꯈꯤ꯫ ꯃꯣꯔꯦꯒꯤ ꯕꯦꯡꯛꯁꯤꯡꯅ ꯃꯤꯌꯥꯝꯒꯤ ꯑꯦꯀꯥꯎꯟꯗ ꯁꯦꯜ ꯊꯝꯍꯟꯗ꯭ꯔꯦ꯫ ꯃꯣꯔꯦꯗ ꯂꯩꯕ ꯕꯦꯡꯛꯁꯤꯡꯅ ꯃꯤꯌꯥꯝꯒꯤ ꯑꯦꯀꯥꯎꯟꯗ ꯄꯩꯁꯥ ꯊꯝꯍꯟꯗ꯭ꯔꯦ꯫ ꯆꯌꯣꯜ ꯑꯃꯗ ꯂꯨꯄꯥ 50,000ꯗꯒꯤ ꯂꯨꯄꯥ ꯂꯥꯈ 1 ꯐꯥꯎꯕꯗꯪ ꯊꯝꯕꯒꯤ ꯑꯌꯥꯕ ꯄꯤꯕꯅ ꯕꯤꯖꯤꯅꯦꯁ ꯃꯆꯥ ꯃꯆꯥ ꯇꯧꯔꯤꯕꯁꯤꯡꯗ ꯈꯨꯗꯣꯡꯆꯥꯗꯕ ꯀꯌꯥ ꯑꯣꯏꯍꯜꯂꯦ ꯍꯥꯏꯔꯤ꯫ ꯍꯤꯔꯝ ꯑꯁꯤꯒꯤ ꯃꯇꯥꯡꯗ ꯉꯁꯤ Border Trade and Chamber of Commerce ꯃꯣꯔꯦꯒꯤ ꯁꯦꯀ꯭ꯔꯦꯇꯔꯤ ꯁꯨꯔꯦꯟꯗ꯭ꯔ ꯁꯤꯡ ꯄꯥꯙ꯭ꯌꯥꯁꯅ ꯂꯨꯆꯤꯡꯕ ꯇꯤꯝ ꯑꯃꯅ ꯃꯣꯔꯦꯗ ꯂꯩꯔꯤꯕ ꯇꯣꯉꯥꯟ ꯇꯣꯉꯥꯟꯕ ꯄꯟꯖꯥꯕ national bank, SBI, UCO bank ꯑꯃꯗꯤ ꯑꯦꯛꯁꯤꯁ ꯕꯦꯡꯛꯁꯤꯡꯗ ꯆꯠꯇꯨꯅ ꯃꯦꯅꯦꯖꯔꯁꯤꯡꯒ ꯎꯅꯗꯨꯅ ꯍꯧꯖꯤꯛ ꯃꯣꯔꯦꯒꯤ ꯃꯤꯌꯥꯝꯅ ꯊꯦꯡꯅꯔꯤꯕ ꯑꯋꯥꯕꯁꯤꯡꯒꯤ ꯃꯇꯥꯡꯗ ꯖꯦꯅꯔꯦꯜ ꯃꯦꯅꯦꯖꯔ RBI ꯏꯝꯐꯥꯜꯗ ꯑꯦꯗ꯭ꯔꯦꯁ ꯇꯧꯕ ꯋꯥꯀꯠ ꯆꯦꯔꯣꯜ ꯑꯃꯃꯝꯁꯨ ꯄꯤꯁꯤꯟꯈꯤ꯫ ꯉꯁꯤꯒꯤ ꯈꯣꯡꯆꯠ ꯑꯗꯨꯒ ꯃꯔꯤ ꯂꯩꯅꯅ ꯁꯦꯀ꯭ꯔꯦꯇꯔꯤ ꯁꯨꯔꯦꯟꯗ꯭ꯔ ꯁꯤꯡꯅ ꯍꯥꯏ, ꯃꯣꯔꯦꯗ ꯂꯩꯕ ꯍꯣꯇꯦꯜ ꯑꯃꯗꯤ ꯗꯨꯀꯥꯟ ꯐꯝꯗꯨꯅ ꯂꯂꯣꯟ ꯏꯇꯤꯛ ꯇꯧꯔꯤꯕꯁꯤꯡꯅ ꯕꯦꯡꯛꯗ ꯁꯦꯜ ꯊꯝꯕꯗ ꯂꯧ ꯍꯥꯏꯕ ꯌꯥꯗ꯭ꯔꯦ꯫ ꯀꯔꯤꯒꯨꯝꯕ ꯂꯧꯔꯕꯁꯨ ꯆꯌꯣꯜ ꯑꯃꯗ ꯂꯨꯄꯥ 50,000ꯗꯒꯤ ꯂꯥꯈ 1ꯗꯒꯤ ꯍꯦꯟꯅ ꯗꯤꯄꯣꯖꯤꯠ ꯇꯧꯍꯟꯗ꯭ꯔꯦ꯫ ꯃꯁꯤꯅ ꯂꯂꯣꯟ ꯏꯇꯤꯛ ꯇꯧꯔꯤꯕꯁꯤꯡꯗ ꯌꯥꯝꯅ ꯈꯨꯗꯣꯡꯆꯥꯗꯕ ꯀꯌꯥ ꯃꯥꯌꯣꯛꯅꯔꯦ ꯍꯥꯏꯕꯒꯤ ꯋꯥꯈꯜ ꯂꯥꯛꯄꯗꯒꯤ Border Trade and Chamber of Commerce ꯃꯣꯔꯦꯅ ꯋꯥꯀꯠ ꯆꯦꯔꯣꯜ ꯑꯁꯤ ꯄꯤꯁꯤꯟꯕ ꯂꯥꯛꯄꯅꯤ꯫ ꯄꯟꯖꯥꯕ ꯅꯦꯁꯅꯦꯜ ꯕꯦꯡꯛꯀꯤ ꯃꯦꯅꯦꯖꯔꯅ ꯍꯥꯏ, ꯃꯈꯜ ꯈꯨꯗꯤꯡꯃꯛꯀꯤ ꯀꯔꯦꯟꯁꯤ ꯅꯣꯠ ꯂꯧꯗꯕ ꯂꯩꯇꯦ꯫ ꯗꯤꯄꯣꯖꯤꯠ ꯇꯧꯕꯗ ꯑꯀꯛꯅꯕ ꯂꯩꯇꯦ꯫ ꯑꯗꯨꯕꯨ ꯍꯧꯖꯤꯛ ꯂꯩꯔꯤꯕ PNB ꯕꯦꯡꯛꯀꯤ ꯁ꯭ꯇ꯭ꯔꯣꯡ ꯔꯨꯝꯒꯤ ꯀꯦꯄꯥꯁꯤꯇꯤ ꯄꯤꯛꯄꯅ ꯀꯦꯄꯥꯁꯤꯇꯤꯗꯒꯤ ꯑꯍꯦꯟꯕ ꯁꯦꯜꯁꯤꯡ ꯗꯤꯄꯣꯖꯤꯠ ꯂꯧꯗꯕꯅꯤ꯫ PNBꯗ ꯁꯦꯜ ꯂꯩꯔꯤꯕꯁꯤꯡ ꯑꯁꯤ ꯑꯇꯣꯞꯄ ꯃꯐꯝꯗ ꯄꯨꯊꯣꯛꯈꯤꯅꯕ ꯍꯣꯠꯅꯕꯗꯁꯨ ꯅꯣꯡ ꯆꯤꯡꯒꯤ ꯐꯤꯕꯝ ꯐꯠꯇꯕꯅ ꯍꯦꯂꯤꯀꯣꯞꯇꯔ ꯂꯥꯛꯄ ꯌꯥꯗꯕꯒꯤ ꯑꯋꯥꯕꯁꯨ ꯃꯥꯌꯣꯛꯅꯗꯕ ꯅꯠꯇꯦ꯫ ꯀꯔꯤꯒꯨꯝꯕ ꯃꯇꯝꯗ BSNLꯒꯤ ꯏꯟꯇꯔꯅꯦꯠ ꯃꯔꯛ ꯃꯔꯛꯇ ꯌꯥꯗꯕꯅ ꯁꯦꯜ ꯂꯧꯊꯣꯛ ꯂꯧꯁꯤꯟ ꯇꯧꯕꯗ ꯀꯟꯖꯨꯃꯔꯁꯤꯡꯅ ꯈꯨꯗꯣꯡ ꯆꯥꯗ꯭ꯔꯤꯕ ꯑꯁꯤꯁꯨ ꯈꯔ ꯐꯕ ꯅꯦꯠꯋꯥꯔꯛ ꯑꯃ ꯂꯧꯁꯤꯟꯗꯨꯅ ꯀꯟꯖꯨꯃꯔꯁꯤꯡꯒꯤꯗꯃꯛ ꯈꯨꯗꯣꯡ ꯆꯥꯅꯅꯕ ꯍꯣꯠꯅꯔꯤ꯫ PNBꯒꯤ ꯍꯧꯖꯤꯛ ꯂꯩꯔꯤꯕ ATM ꯑꯁꯤꯁꯨ ꯃꯇꯝꯒ ꯆꯨꯅꯕ ꯋꯥꯠꯄꯅ ꯑꯅꯧꯕ ꯃꯇꯝꯒ ꯆꯨꯅꯕ ꯗꯤꯄꯣꯖꯤꯠꯁꯨ ꯇꯧꯕ ꯌꯥꯕ ATM booth ꯑꯊꯨꯕ ꯃꯇꯝꯗ ꯏꯟꯁꯇꯣꯜ ꯇꯧꯅꯅꯕ ꯊꯧꯔꯥꯡꯁꯨ ꯂꯩꯔꯦ ꯍꯥꯏꯈꯤ꯫ ꯁ꯭ꯇ꯭ꯔꯤꯠ ꯚꯦꯟꯗꯔꯁꯤꯡ ꯊꯤꯡꯕꯒꯤ ꯌꯦꯡꯕ ꯅꯨꯡꯉꯥꯏꯇꯕ ꯊꯧꯑꯣꯡꯁꯤꯡ ꯊꯣꯛꯇꯅꯕ ꯂꯩꯉꯥꯛꯅ ꯁꯤꯜꯂꯨ, doctor RK Ranjan. Manipur Rural Development Agency ꯃꯨꯗꯥꯅ ꯁꯤꯟꯗꯨꯅ ꯁ꯭ꯕꯅꯤꯙꯤ ꯃꯍꯣꯠꯁꯕ ꯑꯃꯗꯤ ꯁꯦꯂꯦꯕ꯭ꯔꯦꯁꯟ ꯑꯣꯐ ꯑꯥꯠꯃꯅꯤꯔꯚꯔ ꯁ꯭ꯇ꯭ꯔꯤꯠ ꯚꯦꯟꯗꯔꯒꯤ ꯊꯧꯔꯝ ꯉꯁꯤ ꯄꯦꯂꯦꯁ ꯀꯝꯄꯥꯎꯟꯒꯤ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕ Union Minister of State External Affairs and Education doctor ꯔꯥꯖꯀꯨꯃꯥꯔ ꯔꯟꯖꯟꯅ ꯐꯨꯠꯄꯥꯠꯇ ꯁ꯭ꯇ꯭ꯔꯤꯠ ꯚꯦꯟꯗꯔ ꯐꯝꯂꯤꯕꯁꯤꯡ ꯂꯩꯉꯥꯛꯀꯤ ꯑꯣꯊꯣꯔꯤꯇꯤꯅ ꯊꯤꯡꯕꯒꯤ ꯊꯧꯑꯣꯡꯗ ꯌꯦꯡꯕ ꯅꯨꯡꯉꯥꯏꯇꯕ ꯀꯌꯥ ꯊꯦꯡꯅꯔꯤꯕꯁꯤ ꯊꯣꯛꯇꯅꯕ ꯃꯔꯤ ꯂꯩꯅꯕ ꯗꯤꯄꯥꯔꯠꯃꯦꯟꯠꯅ ꯁꯤꯜꯂꯨ, ꯂꯩꯉꯥꯛꯅ ꯄꯤꯔꯤꯕ ꯂꯣꯟ ꯂꯧꯅꯅꯕ ꯍꯣꯠꯅꯕꯗ ꯁ꯭ꯇ꯭ꯔꯤꯠ ꯚꯦꯟꯗꯔꯁꯤꯡꯅ ꯊꯦꯡꯅꯔꯤꯕ ꯑꯋꯥꯕꯁꯤꯡ ꯃꯔꯤ ꯂꯩꯅꯕꯁꯤꯡꯗ ꯇꯛꯁꯤꯜ ꯇꯥꯟꯕꯤꯌꯨ ꯍꯥꯏꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯟꯗꯤꯌꯥꯒꯤ ꯁꯤꯇꯤ 75ꯗ ꯁ꯭ꯇ꯭ꯔꯤꯠ ꯚꯦꯟꯗꯔꯁꯤꯡꯒꯤꯗꯃꯛ ꯉꯁꯤꯒꯤ ꯅꯨꯃꯤꯠ ꯑꯁꯤ ꯊꯧꯔꯝ ꯄꯥꯡꯊꯣꯛꯅꯅꯕ ꯌꯥꯊꯪ ꯄꯤꯔꯛꯄꯒꯤ ꯃꯇꯨꯡ ꯏꯟꯅ ꯏꯟꯗꯤꯌꯥꯒꯤ ꯃꯐꯝꯁꯤꯡꯗ ꯄꯥꯛ ꯁꯟꯅ ꯁ꯭ꯕꯅꯤꯙꯤ ꯃꯍꯣꯠꯁꯕ ꯄꯥꯡꯊꯣꯛꯂꯤ꯫ ꯀꯨꯝꯖꯥ 2020ꯒꯤ ꯖꯨꯟ ꯊꯥꯗ ꯄ꯭ꯔꯥꯏꯝ ꯃꯤꯅꯤꯁꯇꯔꯅ ꯂꯣꯟꯆ ꯇꯧꯈꯤꯕ ꯃꯍꯣꯠꯁꯕ ꯑꯃꯗꯤ ꯑꯥꯠꯃꯅꯤꯔꯚꯔ ꯚꯥꯔꯠꯀꯤ ꯃꯅꯨꯡ ꯆꯟꯅ ꯏꯔꯝꯗꯝꯒꯤ ꯄꯣꯠꯊꯣꯛꯁꯤꯡ ꯅꯤꯡꯈꯥ ꯇꯝꯅ ꯁꯤꯖꯤꯟꯅꯗꯨꯅ ꯃꯤꯈꯥ ꯄꯣꯟꯗꯕ ꯂꯩꯕꯥꯛ ꯑꯃ ꯑꯣꯏꯍꯟꯅꯕ ꯍꯧꯗꯣꯛꯈꯤꯕ ꯁ꯭ꯀꯤꯝ ꯑꯁꯤ ꯅꯣꯡꯖꯨ ꯅꯨꯡꯁꯥ ꯈꯥꯏꯗꯅ ꯀꯩꯊꯦꯜ ꯐꯝꯗꯨꯅ ꯅꯣꯡꯃꯒꯤ ꯆꯔꯥ ꯇꯥꯜꯂꯤꯕ ꯏꯃꯥ ꯏꯕꯦꯜꯁꯤꯡꯗ ꯁꯦꯟꯗꯣꯏꯒꯤ ꯄꯣꯠꯂꯨꯝ ꯌꯥꯎꯗꯅ ꯂꯩꯉꯥꯛꯅ ꯂꯣꯟ ꯄꯤꯗꯨꯅ ꯏꯔꯣꯝꯗꯣꯝ ꯂꯦꯝꯅꯅꯕ ꯍꯣꯠꯅꯕꯅꯤ ꯍꯥꯏꯈꯤ꯫ ꯑꯃꯔꯣꯝꯗ ꯁ꯭ꯀꯤꯝ ꯑꯁꯤꯅ ꯃꯤꯑꯣꯏ ꯂꯥꯈ 30 ꯍꯦꯟꯕꯗ ꯀꯥꯟꯅꯕ ꯄꯤꯈ꯭ꯔꯦ꯫ ꯂꯣꯏꯅꯅ ꯃꯅꯤꯄꯨꯔꯗꯁꯨ ꯁ꯭ꯀꯤꯝ ꯑꯁꯤꯒꯤ ꯃꯈꯥꯗ ꯂꯣꯟ ꯀꯌꯥ ꯄꯤꯈꯤ꯫ ꯄꯤꯔꯤꯕ ꯂꯣꯟꯁꯤꯡ ꯁꯤꯡꯕꯒꯤ ꯍꯩꯅꯕꯤ ꯊꯝꯗꯨꯅ ꯃꯥꯡꯂꯣꯝꯗ ꯆꯪꯁꯤꯟꯃꯤꯟꯅꯅꯕ ꯄꯥꯟꯗꯝꯗ ꯄ꯭ꯔꯥꯏꯝ ꯃꯤꯅꯤꯁꯇꯔꯅ ꯊꯧꯔꯥꯡ ꯑꯁꯤ ꯄꯥꯏꯈꯠꯄꯅꯤ꯫ ꯀꯣꯚꯤꯗ-19 ꯂꯥꯏꯆꯠꯅ ꯃꯔꯝ ꯑꯣꯏꯗꯨꯅ ꯄ꯭ꯔꯥꯏꯝ ꯃꯤꯅꯤꯁꯇꯔꯅ ꯄꯥꯡꯊꯣꯛꯅꯤꯡꯂꯤꯕ ꯃꯑꯣꯡ ꯑꯗꯨ ꯐꯪꯗ꯭ꯔꯕꯁꯨ ꯏꯔꯝꯗꯝꯒꯤ ꯄꯣꯠꯊꯣꯛ ꯄꯨꯊꯣꯛꯇꯨꯅ ꯑꯆꯥ ꯑꯊꯛꯁꯤꯡꯒꯤ ꯁ꯭ꯇ꯭ꯔꯤꯠ ꯐꯨꯗ ꯃꯦꯂꯥ ꯄꯨꯊꯣꯛꯎ ꯍꯥꯏꯕꯅꯤ꯫ ꯃꯊꯪꯗꯗꯤ ꯁ꯭ꯇ꯭ꯔꯤꯠ ꯐꯨꯗ ꯚꯦꯟꯗꯔ ꯐꯝꯍꯟꯗꯨꯅ ꯃꯅꯤꯄꯨꯔꯗ ꯄꯨꯊꯣꯛꯄ ꯑꯃꯗꯤ ꯃꯇꯝ ꯑꯃꯗ ꯂꯝꯗꯝ ꯑꯁꯤꯒꯤ ꯂꯩꯔꯝꯕ ꯌꯦꯜꯍꯧꯉꯩꯒꯤ ꯆꯥꯅ ꯊꯛꯅꯅꯕ ꯄꯣꯠꯂꯝꯁꯤꯡ ꯍꯧꯔꯛꯂꯤꯕ ꯅꯍꯥꯁꯤꯡꯗ ꯈꯪꯍꯜꯂꯁꯤ ꯍꯥꯏꯈꯤ꯫ ꯃꯨꯁꯨꯗ ꯁꯦꯡꯗꯣꯔꯛꯅꯕ ꯈꯪꯍꯜꯂꯛꯂꯤ꯫ ꯃꯅꯤꯄꯨꯔ ꯌꯨꯅꯤꯚꯔꯁꯤꯇꯤꯒꯤ ꯀꯃꯔꯁ ꯗꯤꯄꯥꯔꯠꯃꯦꯟꯠꯇ ꯉꯔꯥꯡ ꯗꯦꯁꯥꯝꯅ ꯁꯤꯟꯗꯨꯅ ꯗꯤꯁꯀꯣꯔꯁ ꯄ꯭ꯔꯣꯒ꯭ꯔꯥꯝ ꯑꯃ ꯄꯥꯡꯊꯣꯛꯈꯤ꯫ ꯑꯗꯨꯕꯨ ꯃꯨꯁꯨꯒ ꯃꯈꯜ ꯑꯃꯠꯇꯒꯤ ꯃꯔꯤ ꯂꯩꯅꯗꯦ꯫ ꯑꯗꯨꯕꯨ ꯄ꯭ꯔꯣꯒ꯭ꯔꯥꯝ ꯑꯗꯨꯒꯤ ꯕꯦꯅꯔꯗ MU council, ꯗꯦꯁꯥꯝ ꯑꯃꯗꯤ ꯃꯨꯁꯨ ꯍꯥꯏꯅ ꯄꯟꯈꯤꯕ ꯑꯗꯨ ꯌꯥꯝꯅ ꯂꯥꯏꯕꯛ ꯊꯤꯕꯅꯤ꯫ ꯑꯊꯨꯕ ꯃꯇꯝꯗ ꯃꯨꯁꯨꯗ ꯁꯦꯡꯗꯣꯔꯛꯀꯗꯕꯅꯤ ꯍꯥꯏꯅ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤ president, vice president, general secretary ꯑꯃꯁꯨꯡ ꯒꯦꯝꯁ ꯑꯦꯟ ꯁ꯭ꯄꯣꯔꯠꯁ ꯁꯦꯀ꯭ꯔꯦꯇꯔꯤꯅ ꯄꯨꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯆꯦꯔꯣꯜ ꯑꯁꯤꯅ ꯃꯈꯥ ꯇꯥꯅ ꯍꯥꯏ, ꯃꯃꯥꯡꯒꯤ ꯏꯁꯨ ꯑꯃꯗ ꯗꯦꯁꯥꯝꯅ MUꯒꯤ ꯃꯇꯥꯡꯗ ꯊꯝꯂꯛꯈꯤꯕ ꯋꯥꯐꯝ ꯈꯔꯗ ꯄ꯭ꯔꯦꯁꯇ ꯋꯥꯔꯣꯜ ꯊꯝꯈꯤꯕꯁꯨ ꯂꯩꯈ꯭ꯔꯦ꯫ ꯃꯗꯨꯗꯤ ꯋꯥꯊꯣꯛ ꯑꯃ ꯂꯥꯛꯄ ꯃꯇꯝꯗ ꯃꯨꯁꯨ ꯅꯠꯇ꯭ꯔꯒꯅ MUꯒꯤ ꯑꯣꯊꯣꯔꯤꯇꯤꯗ ꯇꯥꯟꯅꯕꯤꯌꯨ, ꯃꯗꯨꯗ ꯃꯨꯁꯨ ꯑꯃꯗꯤ MUꯅ ꯇꯔꯥꯝꯅ ꯑꯣꯛꯀꯅꯤ ꯍꯥꯏꯅ ꯐꯣꯡꯗꯣꯛꯈꯤꯕ ꯂꯩꯈ꯭ꯔꯕꯅꯤ꯫ ꯑꯗꯨꯕꯨ ꯌꯨꯅꯤꯚꯔꯁꯤꯇꯤꯒꯤ ꯑꯣꯊꯣꯔꯤꯇꯤ ꯑꯃꯗꯤ ꯃꯨꯁꯨꯗ ꯍꯥꯟꯅ ꯇꯥꯟꯅꯔꯝꯕ ꯇꯧꯗꯅ ꯗꯦꯁꯥꯝꯅ ꯂꯣꯟꯅ ꯄ꯭ꯔꯣꯒ꯭ꯔꯥꯝ ꯁꯤꯟꯕ ꯍꯥꯏꯕꯁꯤ ꯏꯀꯥꯏꯅꯤꯡꯉꯥꯏꯅꯤ꯫ MUꯒꯤ ꯃꯔꯤ ꯂꯩꯅꯗꯕ ꯑꯣꯔꯒꯅꯥꯏꯖꯦꯁꯟ ꯅꯠꯇ꯭ꯔꯒꯅ ꯃꯤꯑꯣꯏꯁꯤꯡꯅ MUꯗ ꯄ꯭ꯔꯣꯒ꯭ꯔꯥꯝ ꯁꯤꯟꯕ ꯌꯥꯗꯦ꯫ ꯁꯤꯟꯒꯦ ꯍꯥꯏꯔꯕꯗꯤ ꯃꯅꯤꯄꯨꯔ ꯌꯨꯅꯤꯚꯔꯁꯤꯇꯤꯒꯤ ꯑꯣꯊꯣꯔꯤꯇꯤ ꯅꯠꯇ꯭ꯔꯒꯅ ꯃꯨꯁꯨꯒ ꯌꯥꯅꯔꯒ ꯄꯨꯟꯅ ꯇꯧꯃꯤꯟꯅꯒꯗꯕꯅꯤ ꯍꯥꯏꯕꯒꯤ ꯀꯥꯡꯂꯣꯟ ꯂꯩꯖꯔꯤꯕꯅꯤ꯫ ꯋꯥꯐꯝ ꯑꯁꯤ ꯑꯣꯐꯤꯁꯤꯌꯦꯜ ꯑꯣꯔꯗꯔ ꯑꯣꯏꯅꯁꯨ ꯂꯩꯔꯤꯕꯅꯤ꯫ ꯃꯗꯨ ꯈꯪꯅ ꯈꯪꯅ ꯗꯦꯁꯥꯝꯅ ꯅꯝꯐꯨꯗ ꯂꯣꯟꯅ ꯄ꯭ꯔꯣꯒ꯭ꯔꯥꯝ ꯁꯤꯟꯕ ꯍꯥꯏꯕꯁꯤ ꯌꯥꯝꯅ ꯂꯩꯕꯥꯛ ꯃꯆꯥ ꯇꯥꯗꯕ ꯑꯔꯥꯟꯕ ꯊꯧꯑꯣꯡꯅꯤ꯫ ꯊꯧꯗꯣꯛ ꯑꯁꯤꯒꯤ ꯃꯇꯥꯡꯗ ꯗꯦꯁꯥꯝꯅ ꯖꯨꯂꯥꯏ 28 ꯐꯥꯎꯕꯒꯤ ꯃꯅꯨꯡꯗ ꯁꯣꯏꯈ꯭ꯔꯦ, ꯂꯥꯟꯈ꯭ꯔꯦ ꯍꯥꯏꯅ ꯂꯩꯕꯥꯛ ꯃꯤꯌꯥꯝ ꯈꯪꯅ ꯍꯥꯏꯐꯝ ꯊꯣꯛꯏ꯫ ꯃꯗꯨ ꯅꯠꯇ꯭ꯔꯕꯗꯤ ꯗꯦꯁꯥꯝꯒꯤ ꯑꯁꯣꯏꯕ ꯑꯁꯤꯅ ꯃꯔꯝ ꯑꯣꯏꯗꯨꯅ ꯃꯨꯁꯨꯅ MUꯗ ꯗꯦꯁꯥꯝꯕꯨ ꯕꯣꯏꯀꯣꯠ ꯇꯧꯔꯛꯄꯗ ꯊꯣꯔꯛꯄ ꯑꯐ ꯐꯠꯇ ꯄꯨꯝꯅꯃꯛ ꯗꯦꯁꯥꯝꯅ ꯄꯨꯒꯗꯕꯅꯤ ꯍꯥꯏꯔꯦ꯫ ꯃꯈꯥ ꯇꯥꯔꯛꯄ ꯑꯇꯣꯞꯄ ꯄꯥꯎꯗ, ꯌꯨ ꯊꯛꯄꯗ ꯒꯨꯖꯔꯥꯠꯇ ꯃꯤꯑꯣꯏ 30 ꯍꯦꯟꯅ ꯁꯤꯈ꯭ꯔꯦ꯫ ꯌꯨ ꯊꯛꯄꯗ ꯑꯊꯤꯡꯕ ꯊꯝꯂꯤꯕ ꯗ꯭ꯔꯥꯏ ꯁ꯭ꯇꯦꯠ ꯒꯨꯖꯔꯥꯠꯇ ꯍꯨ ꯆꯦꯟꯕ ꯌꯨ ꯊꯛꯄꯗ ꯅꯨꯃꯤꯠ ꯅꯤꯅꯤ ꯍꯦꯟꯕꯗ ꯃꯤꯑꯣꯏ 30 ꯁꯤꯈ꯭ꯔꯦ꯫ ꯌꯥꯝꯗ꯭ꯔꯕꯗ ꯃꯤꯑꯣꯏ 60 ꯍꯣꯁꯄꯤꯇꯥꯜꯁꯤꯡꯗ ꯂꯩꯈꯟꯅꯔꯤꯕꯅ ꯑꯁꯤꯕꯁꯤꯡ ꯑꯁꯤ ꯍꯦꯟꯒꯠꯂꯛꯈꯤꯒꯗꯧꯔꯤ ꯍꯥꯏꯅ ꯏꯟꯁꯄꯦꯛꯇꯔ ꯖꯦꯅꯔꯦꯜ ꯑꯣꯐ ꯄꯨꯂꯤꯁ ꯚꯥꯕꯅꯒꯔ ꯑꯁꯣꯛ ꯌꯥꯗꯕꯅ ꯑꯦꯖꯦꯟꯁꯤꯗ ꯐꯣꯡꯗꯣꯛꯈ꯭ꯔꯦ꯫ ꯑꯍꯃꯗꯥꯕꯥꯗꯇ ꯂꯩꯕ ꯌꯨ ꯂꯂꯣꯟꯕ ꯑꯃꯅ ꯄꯤꯔꯛꯈꯤꯕ ꯌꯨ ꯑꯗꯨ ꯐꯣꯔꯦꯟꯁꯤꯛ ꯁꯥꯏꯟꯁ ꯂꯦꯕꯣꯔꯦꯇꯣꯔꯤ ꯒꯥꯟꯙꯤꯅꯒꯔꯗ ꯇꯦꯁ ꯇꯧꯈꯤꯕ ꯃꯗꯨꯗ ꯆꯥꯗ 98.71ꯗꯒꯤ ꯆꯥꯗ 98.99 ꯐꯥꯎꯕꯒꯤ ꯃꯤꯊꯥꯏꯜ ꯑꯜꯀꯣꯍꯣꯜ ꯌꯥꯎꯕ ꯊꯦꯡꯅꯈ꯭ꯔꯦ꯫ ꯄꯨꯂꯤꯁꯀꯤ ꯃꯇꯨꯡ ꯏꯟꯅ ꯍꯨ ꯆꯦꯟꯕ ꯌꯨ ꯑꯗꯨ ꯑꯍꯃꯦꯗꯕꯥꯗ, ꯕꯦꯗꯥ, ꯕꯣꯇꯥꯗ ꯑꯃꯁꯨꯡ ꯁꯨꯔꯦꯟꯗ꯭ꯔꯅꯒꯔꯒꯤ ꯈꯨꯡꯒꯪꯁꯤꯡꯗ ꯃꯤꯑꯣꯏ 100 ꯍꯦꯟꯕꯅ ꯁꯄ꯭ꯂꯥꯏ ꯇꯧꯈꯤ꯫ ꯁꯤꯈꯤꯕ 30 ꯑꯗꯨ ꯑꯍꯃꯦꯗꯕꯥꯗ ꯗꯤꯁꯇ꯭ꯔꯤꯛꯇꯒꯤ ꯇꯔꯨꯛ ꯑꯃꯁꯨꯡ ꯕꯣꯇꯥꯗ ꯗꯤꯁꯇ꯭ꯔꯤꯛꯇꯒꯤ 22ꯅꯤ꯫ ꯑꯇꯣꯞꯄ ꯑꯅꯤ ꯑꯗꯨ ꯀꯗꯥꯏꯗꯒꯤꯅꯣ ꯈꯪꯗ꯭ꯔꯤ꯫ ꯁꯤꯈꯤꯕ ꯃꯤꯑꯣꯏꯁꯤꯡ ꯑꯗꯨꯅ ꯊꯛꯈꯤꯕ ꯌꯨ ꯑꯗꯨꯒꯤ ꯑꯦꯅꯥꯂꯥꯏꯁꯤꯁꯇ ꯆꯥꯗ 98.99 ꯃꯤꯊꯥꯏꯜ ꯑꯜꯀꯣꯍꯣꯜ ꯌꯥꯎꯔꯝꯕꯅ ꯃꯈꯣꯏ ꯃꯦꯊꯥꯅꯣꯜ ꯈꯛꯇꯃꯛ ꯊꯛꯄ ꯃꯔꯝꯅ ꯁꯤꯕꯒꯤ ꯃꯁꯤꯡ ꯑꯗꯨ ꯌꯥꯝꯕꯅꯤ ꯍꯥꯏꯅ ꯌꯥꯗꯕꯅ ꯍꯥꯏꯈꯤ꯫ ꯊꯧꯗꯣꯛ ꯑꯗꯨ ꯊꯤꯒꯠꯅꯕ ꯑꯃꯁꯨꯡ ꯅꯨꯃꯤꯠ 3ꯅꯤꯗ ꯔꯤꯄꯣꯔꯠ ꯊꯥꯒꯠꯅꯕ IGP Subhas ꯇ꯭ꯔꯤꯕꯦꯗꯤꯅ ꯂꯨꯆꯤꯡꯕ ꯃꯦꯝꯕꯔ ꯑꯍꯨꯝꯒꯤ ꯀꯃꯤꯇꯤ ꯑꯃ ꯁꯦꯝꯈ꯭ꯔꯦ꯫ ꯑꯟꯗꯔ ꯇ꯭ꯔꯥꯌꯦꯜꯁꯤꯡꯗ ꯕꯦꯜ ꯄꯤꯈꯣ ꯅꯠꯇ꯭ꯔꯒꯅ ꯑꯩꯈꯣꯏꯅ ꯄꯤꯒꯅꯤ, ꯁꯨꯄ꯭ꯔꯤꯝ ꯀꯣꯔꯠ꯫ ꯄꯨꯂꯞꯀꯤ ꯑꯣꯏꯕ ꯕꯦꯜ ꯑꯣꯔꯗꯔ ꯑꯃꯒꯤ ꯋꯥꯔꯅꯤꯡ ꯇꯧꯔꯗꯨꯅ ꯃꯀꯣꯛ ꯊꯣꯡꯕ ꯀꯣꯔꯠ ꯑꯣꯔꯗꯔ ꯑꯃ ꯂꯩꯈ꯭ꯔꯕ ꯐꯥꯎꯕꯗ ꯆꯍꯤ 10 ꯍꯦꯟꯅ ꯖꯦꯜꯗ ꯂꯩꯔꯛꯈ꯭ꯔꯕ ꯑꯟꯗꯔ ꯇ꯭ꯔꯥꯌꯦꯜ ꯕꯟꯗꯤꯁꯤꯡ ꯊꯥꯗꯣꯛꯅꯅꯕꯒꯤ ꯈꯣꯡꯊꯥꯡ ꯂꯧꯈꯠꯇꯕꯒꯤꯗꯃꯛ ꯁꯨꯄ꯭ꯔꯤꯝ ꯀꯣꯔꯠꯅ ꯎꯠꯇꯔ ꯄ꯭ꯔꯗꯦꯁ ꯒꯚꯔꯟꯃꯦꯟꯠꯇ ꯇꯛꯈꯠꯈ꯭ꯔꯦ꯫ ꯃꯀꯣꯛ ꯊꯣꯡꯕ ꯀꯣꯔꯠ ꯑꯗꯨꯅ ꯕꯦꯜ ꯄꯦꯇꯤꯁꯟꯁꯤꯡ ꯊꯨꯅ ꯋꯥꯔꯦꯞ ꯂꯧꯗꯕꯒꯤꯗꯃꯛ ꯑꯦꯂꯥꯍꯥꯕꯥꯗ ꯍꯥꯏ ꯀꯣꯔꯠꯇꯁꯨ ꯑꯀꯟꯕ ꯃꯑꯣꯡꯗ ꯆꯩꯈꯤ꯫ ꯖꯁꯇꯤꯁ S.K. Kaul ꯑꯃꯁꯨꯡ M.M. ꯁꯨꯟꯗ꯭ꯔꯦꯁꯅ ꯁꯥꯕ ꯁꯨꯄ꯭ꯔꯤꯝ ꯀꯣꯔꯠ ꯕꯦꯟꯆ ꯑꯗꯨꯅ ꯉꯔꯥꯡ ꯁ꯭ꯇꯦꯠ ꯒꯚꯔꯟꯃꯦꯟꯠ ꯑꯗꯨꯕꯨ ꯑꯃꯁꯨꯡ ꯍꯥꯏ ꯀꯣꯔꯠ ꯑꯗꯨꯕꯨ ꯋꯥꯈꯜ ꯈꯟꯊꯗꯦ ꯍꯥꯏꯈꯤ ꯑꯃꯁꯨꯡ ꯃꯗꯨꯒꯤ ꯄꯣꯠꯂꯨꯝ ꯑꯗꯨ ꯂꯧꯅꯅꯕ ꯑꯃꯁꯨꯡ ꯀꯦꯁꯁꯤꯡ ꯑꯗꯨ ꯁꯨꯄ꯭ꯔꯤꯝ ꯀꯣꯔꯠ ꯃꯁꯥꯃꯛꯅ ꯋꯥꯔꯦꯞ ꯂꯧꯅꯅꯕ ꯊꯧꯔꯥꯡ ꯇꯧꯔꯦ ꯍꯥꯏꯈꯤ꯫ ꯀꯣꯔꯠ ꯑꯗꯨꯅ ꯕꯦꯜ ꯄꯤꯗꯅꯕ ꯕ꯭ꯂꯥꯡꯀꯦꯠ ꯑꯣꯔꯗꯔ ꯑꯗꯨ ꯑꯃ ꯄꯥꯁ ꯇꯧꯔꯒꯅꯤ ꯍꯥꯏꯅ ꯋꯥꯔꯅꯤꯡ ꯇꯧꯈꯤ꯫ ꯍꯧꯖꯤꯛ ꯐꯥꯎꯕꯗ ꯆꯍꯤ 12 ꯖꯦꯜꯗ ꯂꯩꯔꯛꯈ꯭ꯔꯕ ꯑꯟꯗꯔ ꯇ꯭ꯔꯥꯌꯦꯜ ꯑꯃ ꯑꯣꯏꯔꯤꯕ ꯁꯨꯂꯩꯃꯥꯟ ꯀꯧꯕ ꯑꯃꯒꯤ ꯕꯦꯜ ꯄꯦꯇꯤꯁꯟ ꯑꯃ ꯀꯣꯔꯠ ꯑꯗꯨꯅ ꯍꯤꯌꯥꯔꯤꯡ ꯇꯧꯈꯤꯕꯗ ꯑꯀꯟꯕ ꯑꯣꯕꯖꯔꯕꯦꯁꯟꯁꯤꯡ ꯑꯁꯤ ꯇꯧꯈꯤꯕꯅꯤ꯫ ꯃꯍꯥꯛꯀꯤ ꯑꯄꯤꯜ ꯑꯗꯨ ꯇꯥꯕꯤꯅꯅꯕ ꯍꯥꯏ ꯀꯣꯔꯠ ꯕꯦꯟꯆ ꯐꯪꯗꯕꯗꯒꯤ ꯃꯍꯥꯛꯅ ꯈ꯭ꯋꯥꯏꯗꯒꯤ ꯃꯀꯣꯛ ꯊꯣꯡꯕ ꯀꯣꯔꯠ ꯑꯗꯨꯗ ꯂꯥꯛꯈꯤꯕꯅꯤ꯫ ꯕꯦꯜ ꯄꯤꯗꯅ ꯆꯍꯤ 15 ꯍꯦꯟꯅ ꯑꯟꯗꯔ ꯇ꯭ꯔꯥꯌꯦꯜ ꯀꯌꯥꯃꯔꯨꯝꯅ ꯖꯦꯜꯗ ꯑꯋꯥꯕ ꯈꯥꯡꯂꯛꯂꯤ ꯍꯥꯏꯅ ꯃꯍꯥꯛꯀꯤ ꯋꯥꯀꯠ ꯑꯗꯨꯗ ꯃꯍꯥꯛꯅ ꯍꯥꯏꯈꯤ꯫ ꯀꯣꯡꯒ꯭ꯔꯦꯁ ꯄ꯭ꯔꯣꯇꯦꯁ ꯃꯇꯨꯡ ꯔꯥꯍꯨꯜ ꯒꯥꯟꯙꯤ ꯗꯤꯇꯦꯟ ꯇꯧꯈ꯭ꯔꯦ꯫ ꯀꯣꯡꯒ꯭ꯔꯦꯁꯀꯤ ꯃꯔꯛꯀꯤ ꯄ꯭ꯔꯦꯁꯤꯗꯦꯟꯠ ꯁꯣꯅꯤꯌꯥ ꯒꯥꯟꯙꯤꯅ ꯃꯆꯥꯅꯨꯄꯥ ꯔꯥꯍꯨꯜ ꯒꯥꯟꯙꯤ ꯑꯃꯁꯨꯡ ꯃꯆꯥꯅꯨꯄꯤ ꯄ꯭ꯔꯤꯌꯥꯡꯀꯥ ꯒꯥꯟꯙꯤ ꯚꯗ꯭ꯔꯥꯒ ꯂꯣꯏꯅꯅ ꯅꯦꯁꯅꯦꯜ ꯍꯦꯔꯜꯗ ꯅ꯭ꯌꯨꯁꯄꯦꯄꯔꯒ ꯃꯔꯤ ꯂꯩꯅꯕ ꯃꯅꯤ ꯂꯣꯟꯗꯔꯤꯡ ꯀꯦꯁ ꯑꯃꯒꯤ ꯋꯥꯍꯪ ꯄꯥꯎꯍꯪ ꯆꯠꯊꯅꯅꯕꯒꯤꯗꯃꯛ ꯉꯁꯤ ꯅꯨꯃꯤꯠ ꯌꯨꯡꯕ ꯃꯇꯨꯡꯗ ꯑꯦꯟꯐꯣꯔꯁꯃꯦꯟꯠ ꯗꯥꯏꯔꯦꯛꯇꯣꯔꯦꯠ ꯑꯣꯐꯤꯁꯀꯤ ꯗꯤꯜꯂꯤ ꯑꯣꯐꯤꯁꯇ ꯊꯨꯡꯂꯈꯤ꯫ ꯁꯣꯅꯤꯌꯥ ꯒꯥꯟꯙꯤꯗ ꯋꯥꯍꯪ ꯄꯥꯎꯍꯪ ꯆꯠꯊꯕ ꯍꯧꯈꯤꯕ ꯃꯇꯨꯡ ꯔꯥꯍꯨꯜ ꯒꯥꯟꯙꯤꯅ ꯁꯦꯟꯇ꯭ꯔꯦꯜ ꯑꯦꯖꯦꯟꯁꯤꯁꯤꯡꯕꯨ ꯑꯣꯄꯣꯖꯤꯁꯟ ꯂꯨꯆꯤꯡꯕꯁꯤꯡ ꯅꯝꯍꯟꯗꯅꯕ ꯂꯥꯟꯅ ꯁꯤꯖꯤꯟꯅꯕꯒꯤ ꯃꯥꯌꯣꯛꯇ ꯄ꯭ꯔꯣꯇꯦꯁ ꯇꯧꯗꯨꯅ ꯀꯣꯡꯒ꯭ꯔꯦꯁ MPꯁꯤꯡꯒꯤ ꯈꯣꯡꯆꯠ ꯑꯃ ꯄꯥꯔꯂꯤꯌꯥꯃꯦꯟꯠꯀꯤ ꯔꯥꯁꯇ꯭ꯔꯄꯇꯤ ꯚꯕꯟꯗ ꯂꯨꯆꯤꯡꯗꯨꯅ ꯂꯥꯛꯈꯤ꯫ ꯑꯇꯩ ꯀꯣꯡꯒ꯭ꯔꯦꯁ MPꯁꯤꯡ ꯑꯗꯨꯒ ꯂꯣꯏꯅꯅ ꯔꯥꯍꯨꯜ ꯒꯥꯟꯙꯤꯅ ꯔꯥꯁꯇ꯭ꯔꯄꯇꯤ ꯚꯕꯟ ꯇꯝꯅ ꯂꯥꯛꯄ ꯃꯈꯣꯏꯒꯤ ꯈꯣꯡꯆꯠꯇ ꯕꯤꯖꯣꯏ ꯆꯧꯛꯇ ꯄ꯭ꯔꯣꯇꯦꯁ ꯇꯧꯗꯨꯅ ꯐꯝꯈꯤꯕ ꯑꯗꯨꯒꯤ ꯃꯇꯨꯡ ꯃꯍꯥꯛꯄꯨ ꯄꯨꯂꯤꯁꯅ ꯗꯤꯇꯦꯟ ꯇꯧꯈꯤ꯫ ꯑꯩꯍꯥꯛꯄꯨ ꯀꯁꯇꯗꯤꯗ ꯊꯝꯂꯕꯁꯨ ꯑꯃꯁꯨꯡ ꯃꯤꯌꯥꯝꯒꯤ ꯈꯣꯜꯂꯥꯎ ꯂꯥꯎꯕꯕꯨ ꯀ꯭ꯔꯥꯏꯝ ꯑꯃ ꯑꯣꯏꯍꯜꯂꯕꯁꯨ, ꯃꯗꯨꯅ ꯑꯩꯈꯣꯏꯒꯤ ꯅꯨꯡꯒꯤ ꯊꯧꯅꯥ ꯀꯩꯗꯧꯉꯩꯗ ꯊꯨꯒꯥꯏꯕ ꯉꯝꯂꯣꯏ ꯍꯥꯏꯅ ꯔꯥꯍꯨꯜ ꯒꯥꯟꯙꯤꯅ ꯇ꯭ꯋꯤꯠ ꯇꯧꯈꯤ꯫ ꯃꯄꯨꯔꯣꯏꯕꯒꯤ ꯀꯥ ꯍꯦꯟꯕ ꯃꯤꯑꯣꯠ ꯃꯤꯅꯩ ꯌꯥꯅꯤꯡꯗꯦ, ꯁꯀꯤꯂꯥ꯫ ꯀꯛꯆꯤꯡ ꯗꯤꯁꯇ꯭ꯔꯤꯛꯀꯤ ꯃꯅꯨꯡ ꯆꯟꯕ ꯁꯣꯔꯥ ꯃꯌꯥꯏ ꯂꯩꯀꯥꯏꯗꯒꯤ ꯃꯈꯥ ꯂꯩꯀꯥꯏꯗ ꯂꯩꯕ MD ꯁꯖꯤꯗ ꯈꯥꯟꯗ ꯃꯌꯨꯝ ꯄꯥꯟꯗꯨꯅ ꯃꯆꯥꯅꯨꯄꯤ ꯑꯃ ꯂꯩꯔꯕꯤ ꯃꯤꯁꯇ꯭ꯔꯦꯁ ꯁꯀꯤꯂꯥꯕꯨ ꯃꯄꯨꯔꯣꯏꯕꯅ ꯀꯥ ꯍꯦꯟꯕ ꯃꯤꯑꯣꯠ ꯃꯤꯅꯩ ꯆꯠꯊꯗꯨꯅ ꯐꯨꯔꯛꯄꯒꯤ ꯊꯧꯑꯣꯡ ꯌꯥꯅꯤꯡꯗꯦ ꯍꯥꯏꯗꯨꯅ ꯀꯛꯆꯤꯡꯒꯤ SP ꯑꯃꯗꯤ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯋꯥꯀꯠ ꯆꯦꯔꯣꯜ ꯄꯤꯁꯤꯟꯈ꯭ꯔꯦ ꯍꯥꯏꯅ ꯄꯥꯎꯃꯤꯁꯤꯡꯒ ꯎꯅꯕ ꯑꯃꯗ ꯁꯀꯤꯂꯥꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯍꯥꯛꯅ ꯍꯥꯏ, ꯊꯥ ꯑꯁꯤꯒꯤ 12ꯒꯤ ꯅꯨꯃꯤꯗꯥꯡ ꯄꯨꯡ 10ꯗꯒꯤ ꯃꯊꯪꯒꯤ ꯅꯨꯃꯤꯠ ꯐꯥꯎꯕ ꯁꯥꯖꯤꯗ ꯈꯥꯟ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏꯁꯤꯡꯅ ꯃꯍꯥꯛꯄꯨ ꯑꯇꯣꯞꯄ ꯅꯨꯄꯥꯒ ꯑꯔꯣꯟꯕ ꯃꯔꯤ ꯂꯩꯅꯩ ꯍꯥꯏꯅ ꯐꯣꯡꯗꯣꯛꯂꯤꯕ ꯋꯥꯐꯝ ꯑꯗꯨ ꯃꯔꯝ ꯆꯥꯗꯦ꯫ ꯅꯨꯃꯤꯠ ꯑꯗꯨꯗ ꯃꯈꯣꯏꯒꯤ ꯏꯃꯨꯡ ꯃꯅꯨꯡꯅ ꯀꯥ ꯍꯦꯟꯅ ꯐꯨꯕ ꯆꯩꯕꯒꯤ ꯃꯊꯛꯇ ꯇꯦꯂꯤꯐꯣꯟ ꯋꯥꯌꯔꯅ ꯀꯟꯕꯗ ꯍꯛꯆꯥꯡꯒꯤ ꯃꯐꯝ ꯀꯌꯥꯗ ꯑꯁꯣꯛ ꯑꯄꯟ ꯅꯪꯗꯨꯅ ꯊꯧꯕꯥꯜ ꯍꯣꯁꯄꯤꯇꯥꯜꯗ ꯂꯥꯌꯦꯡ ꯆꯠꯊꯈꯤ꯫ ꯊꯧꯗꯣꯛ ꯑꯗꯨꯒ ꯃꯔꯤ ꯂꯩꯅꯅ ꯃꯍꯥꯛ ꯃꯁꯥꯅ ꯀꯛꯆꯤꯡ ꯄꯨꯂꯤꯁ ꯁ꯭ꯇꯦꯁꯟꯗ ꯋꯥꯀꯠꯂꯕꯁꯨ ꯑꯦꯛꯁꯟ ꯑꯃꯠꯇ ꯂꯧꯈꯠꯂꯛꯇꯕꯗꯒꯤ ꯍ꯭ꯌꯨꯃꯦꯟ ꯔꯥꯏꯠ ꯀꯃꯤꯁꯟꯗ ꯋꯥꯀꯠꯇꯨꯅ ꯃꯔꯥꯜ ꯂꯩꯕ ꯃꯤꯑꯣꯏꯁꯤꯡ ꯑꯗꯨ ꯋꯥꯔꯛꯄꯤꯌꯨ ꯍꯥꯏꯅ ꯆꯦꯔꯣꯜ ꯑꯃ ꯊꯥꯈꯤ꯫ ꯊꯧꯗꯣꯛ ꯑꯗꯨꯒ ꯃꯔꯤ ꯂꯩꯅꯅ ꯂꯝꯗꯝ ꯑꯁꯤꯒꯤ ꯃꯤꯌꯥꯝ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯔꯥꯜ ꯂꯩꯕ ꯃꯤꯑꯣꯏ ꯑꯁꯤꯒꯤ ꯃꯊꯛꯇ ꯑꯀꯟꯕ ꯑꯦꯛꯁꯟ ꯂꯧꯈꯠꯄꯤꯌꯨ ꯍꯥꯏꯈꯤ꯫ ꯃꯈꯥ ꯇꯥꯔꯛꯄ ꯑꯇꯣꯞꯄ ꯄꯥꯎꯗ, ꯑꯁꯥꯝꯒꯤ ꯕꯖꯥꯂꯤꯗ ꯕꯥꯏꯛ ꯊꯧꯕ ꯍꯨꯔꯥꯟꯕ ꯈꯔꯅ ꯅꯨꯄꯤ ꯑꯃꯗꯒꯤ ꯂꯨꯄꯥ ꯂꯥꯈ 2 ꯂꯥꯛꯇꯨꯅ ꯆꯦꯟꯈ꯭ꯔꯦ꯫ ꯑꯁꯥꯝꯗ ꯌꯥꯝꯅ ꯇꯣꯏꯅ ꯊꯣꯛꯄ ꯊꯧꯗꯣꯛꯁꯤꯡꯒꯤ ꯁꯔꯨꯛ ꯑꯃ ꯑꯣꯏꯅ ꯉꯁꯤ ꯁ꯭ꯇꯦꯠ ꯑꯁꯤꯒꯤ ꯃꯅꯨꯡ ꯆꯟꯕ ꯕꯖꯥꯂꯤꯗꯒꯤ ꯕꯥꯏꯛ ꯊꯧꯕ ꯍꯨꯔꯥꯟꯕ ꯈꯔꯅ ꯅꯨꯡꯊꯤꯜ ꯄꯣꯄꯣꯞꯇ ꯅꯨꯄꯤ ꯑꯃꯗꯒꯤ ꯂꯨꯄꯥ ꯂꯥꯈ 2 ꯂꯥꯛꯇꯨꯅ ꯆꯦꯟꯈ꯭ꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯄꯨꯂꯤꯁꯅ ꯐꯣꯡꯗꯣꯛꯈꯤꯕꯒꯤ ꯃꯇꯨꯡ ꯏꯟꯅ ꯚꯤꯛꯇꯤꯝ ꯑꯣꯏꯍꯧꯔꯕꯤ ꯅꯨꯄꯤ ꯑꯗꯨ ꯕꯖꯥꯂꯤ ꯗꯤꯁꯇ꯭ꯔꯤꯛꯀꯤ ꯃꯅꯨꯡ ꯆꯟꯕ ꯀꯨꯃꯥꯔꯥꯄꯥꯔꯥ ꯚꯤꯂꯦꯖꯇꯒꯤ ꯑꯟꯖꯂꯤ ꯆꯧꯙꯨꯔꯤ ꯀꯧꯏ ꯍꯥꯏꯕ ꯈꯪꯕ ꯉꯝꯈ꯭ꯔꯦ꯫ ꯊꯧꯗꯣꯛ ꯑꯁꯤ ꯄꯥꯠꯁꯥꯜꯗ ꯂꯩꯕ ꯚꯠꯇꯗꯦꯕ ꯌꯨꯅꯤꯚꯔꯁꯤꯇꯤꯒꯤ ꯃꯅꯥꯛꯇ ꯊꯣꯛꯈꯤꯕꯅꯤ꯫ ꯅꯨꯄꯤ ꯑꯁꯤꯅ ꯌꯨꯅꯤꯌꯟ ꯕꯦꯡꯛ ꯑꯣꯐ ꯏꯟꯗꯤꯌꯥꯗꯒꯤ ꯁꯦꯟꯐꯝꯁꯤꯡ ꯑꯁꯤ ꯀꯥꯏꯊꯣꯛꯂꯨꯔꯕ ꯃꯇꯨꯡ ꯃꯌꯨꯝꯗ ꯍꯜꯂꯛꯄꯒꯤ ꯂꯝꯕꯤꯗ ꯍꯥꯟꯅ ꯉꯥꯏꯗꯨꯅ ꯂꯩꯔꯝꯕ ꯕꯥꯏꯛ ꯊꯧꯕ ꯃꯤꯑꯣꯏꯁꯤꯡ ꯑꯗꯨꯅ ꯅꯨꯄꯤ ꯑꯗꯨꯅ ꯄꯥꯏꯔꯛꯈꯤꯕ ꯄꯩꯁꯥ ꯍꯥꯞꯄ ꯕꯦꯒ ꯑꯗꯨ ꯂꯥꯛꯇꯨꯅ ꯆꯦꯟꯈꯤꯕꯅꯤ꯫ ꯃꯅꯥꯛ ꯅꯛꯅ ꯂꯩꯔꯝꯕ ꯃꯤꯑꯣꯏꯁꯤꯡꯅ ꯕꯥꯏꯀꯔꯁꯤꯡ ꯑꯗꯨ ꯊꯥꯅꯅꯕ ꯍꯣꯠꯅꯔꯕꯁꯨ ꯀꯥ ꯍꯦꯟꯅ ꯌꯥꯡꯅ ꯊꯧꯈꯤꯕꯅ ꯃꯔꯝ ꯑꯣꯏꯔꯒ ꯊꯠꯄ ꯉꯝꯈꯤꯗꯦ ꯑꯃꯗꯤ ꯃꯐꯝ ꯈꯪꯗꯅ ꯃꯈꯣꯏꯁꯤꯡ ꯑꯗꯨ ꯃꯥꯡꯈꯤꯕꯅꯤ ꯍꯥꯏꯔꯤ꯫ ꯕꯟꯖꯥꯂꯤ ꯗꯤꯁꯇ꯭ꯔꯤꯛꯇ ꯍꯧꯈꯤꯕ ꯅꯨꯃꯤꯠ ꯈꯔꯅꯤ ꯑꯁꯤꯗ ꯕꯥꯏꯛ ꯇꯣꯡꯗꯨꯅ ꯂꯥꯛꯄꯁꯤꯡꯅ ꯁꯅꯥ ꯊꯠꯄ ꯑꯃꯗꯤ ꯄꯩꯁꯥ ꯂꯥꯛꯇꯨꯅ ꯆꯦꯟꯈꯤꯕꯒꯤ ꯊꯧꯗꯣꯛ ꯇꯣꯏꯅ ꯊꯣꯔꯛꯂꯤ꯫ ꯃꯁꯤꯅ ꯃꯔꯝ ꯑꯣꯏꯔꯒ ꯗꯤꯁꯇ꯭ꯔꯤꯛ ꯑꯁꯤꯒꯤ ꯃꯔꯨꯑꯣꯏꯕ ꯃꯐꯝꯁꯤꯡꯗ ꯑꯍꯦꯟꯕ ꯄꯨꯂꯤꯁ ꯐꯣꯔꯁꯁꯤꯡ ꯗꯤꯄ꯭ꯂꯣꯏ ꯇꯧꯗꯨꯅ ꯃꯊꯧ ꯇꯧꯍꯟꯅꯕ ꯃꯥꯏꯀꯩ ꯀꯌꯥꯗꯒꯤ ꯇꯛꯁꯤꯜꯂꯛꯂꯤ꯫ ꯑꯃꯔꯣꯝꯗ ꯄꯨꯂꯤꯁꯅ ꯊꯧꯗꯣꯛ ꯑꯁꯤꯒꯤ ꯃꯇꯥꯡꯗ ꯀꯦꯁ ꯑꯃ ꯂꯧꯈꯠꯈ꯭ꯔꯦ ꯍꯥꯏꯔꯤ꯫ ꯁ꯭ꯀꯨꯜ ꯕꯁꯁꯤꯡꯗ ꯀꯦꯃꯦꯔꯥ ꯏꯟꯁꯇꯣꯜ ꯇꯧꯅꯅꯕ ꯈꯪꯍꯟꯈ꯭ꯔꯦ꯫ ꯑꯁꯥꯝꯒꯤ ꯑꯣꯏꯅ ꯁ꯭ꯀꯨꯜ ꯕꯁ ꯁꯥꯔꯚꯤꯁ ꯇꯧꯔꯤꯕꯁꯤꯡꯅ CCTV camera bus ꯃꯅꯨꯡꯗ ꯏꯟꯁꯇꯣꯜ ꯇꯧꯅꯅꯕ ꯑꯁꯥꯝ ꯇ꯭ꯔꯥꯟꯁꯄꯣꯔꯠ ꯗꯤꯄꯥꯔꯠꯃꯦꯟꯠꯅ ꯈꯪꯍꯟꯈꯤꯕꯒ ꯂꯣꯏꯅꯅ ꯀꯔꯤꯒꯨꯝꯕ ꯑꯣꯔꯗꯔ ꯑꯁꯤ ꯏꯜꯂꯝꯗꯕ ꯕꯁꯁꯤꯡꯗꯒꯤ ꯄꯦꯅꯥꯜꯇꯤ ꯑꯣꯏꯅ ꯂꯨꯄꯥ 10,000 ꯂꯧꯒꯅꯤ ꯍꯥꯏꯅ ꯑꯦꯁꯤꯁꯇꯦꯟꯠ ꯇ꯭ꯔꯥꯟꯁꯄꯣꯔꯠ ꯀꯃꯤꯁꯅꯔ ꯀꯥꯝꯔꯨꯞ ꯃꯦꯇ꯭ꯔꯣ ꯒꯧꯇꯝ ꯗꯥꯁꯅ ꯐꯣꯡꯗꯣꯔꯛꯂꯤ꯫ ꯃꯍꯥꯛꯅ ꯐꯣꯡꯗꯣꯔꯛꯈꯤꯕꯒꯤ ꯃꯇꯨꯡ ꯏꯟꯅ ꯁꯨꯄ꯭ꯔꯤꯝ ꯀꯣꯔꯠꯀꯤ ꯒꯥꯏꯗꯂꯥꯏꯟ ꯃꯇꯨꯡ ꯏꯟꯅ ꯁ꯭ꯇꯦꯠ ꯒꯚꯔꯟꯃꯦꯟꯠꯅ ꯁ꯭ꯀꯨꯜ ꯑꯉꯥꯡꯁꯤꯡꯒꯤ ꯕꯁ ꯁꯥꯔꯚꯤꯁ ꯇꯧꯔꯤꯕ ꯈꯨꯗꯤꯡꯃꯛꯅ ꯕꯁ ꯃꯅꯨꯡꯗ CCTV camera install ꯇꯧꯍꯟꯅꯕ ꯐꯤꯔꯦꯞ ꯑꯁꯤ ꯂꯧꯔꯛꯈꯤꯕꯅꯤ꯫ ꯍꯥꯏꯔꯤꯕ ꯑꯁꯤ ꯂꯅꯥꯏ ꯑꯣꯏꯅ ꯃꯍꯩꯔꯣꯏꯁꯤꯡꯒꯤ ꯕꯁ ꯁꯥꯔꯚꯤꯁ ꯇꯧꯔꯤꯕꯁꯤꯡꯅꯁꯨ ꯏꯟꯒꯗꯕꯅꯤ꯫ ꯁ꯭ꯀꯨꯜ ꯕꯁꯁꯤꯡꯗ ꯃꯍꯩꯔꯣꯏꯁꯤꯡꯅ ꯇꯣꯡꯗꯨꯅ ꯆꯠꯄ ꯃꯇꯝꯗ ꯈꯨꯗꯣꯡꯊꯤꯕ ꯊꯣꯛꯍꯜꯂꯛꯀꯗꯕꯗꯒꯤ ꯉꯥꯛꯊꯣꯛꯄ ꯉꯝꯅꯅꯕ ꯃꯔꯤ ꯂꯩꯅꯕꯁꯤꯡꯅ ꯈꯪꯍꯜꯂꯤꯕ ꯋꯥꯐꯝꯁꯤꯡ ꯑꯁꯤ ꯑꯊꯨꯕ ꯃꯇꯝꯗ ꯊꯕꯛꯇ ꯑꯣꯟꯊꯣꯛꯀꯗꯕꯅꯤ ꯍꯥꯏꯔꯤ꯫ ꯍꯥꯏꯇꯤꯗ ꯒꯦꯡꯁꯤꯡꯅ ꯍꯤꯡꯁꯥ ꯆꯠꯊꯔꯛꯈꯤꯕꯗ ꯃꯤꯑꯣꯏ 200 ꯁꯤꯔꯦ꯫ ꯍꯥꯏꯇꯤꯗ ꯒꯦꯡꯁꯤꯡꯅ ꯍꯤꯡꯁꯥ ꯆꯠꯊꯔꯛꯈꯤꯕꯒꯤ ꯊꯧꯗꯣꯛꯇ ꯃꯤꯑꯣꯏ 200 ꯍꯦꯟꯅ ꯍꯥꯠꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯌꯨꯅꯥꯏꯇꯦꯗ ꯅꯦꯁꯟꯁꯅ ꯄꯤꯈꯤꯕ ꯋꯥꯔꯣꯜꯒꯤ ꯃꯇꯨꯡ ꯏꯟꯅꯗꯤ ꯍꯧꯈꯤꯕ ꯅꯨꯃꯤꯠ 10ꯅꯤꯒꯤ ꯃꯇꯝ ꯑꯁꯤꯗ ꯍꯥꯏꯇꯤꯗ ꯒꯦꯡꯁꯤꯡꯒꯤ ꯃꯔꯛꯇ ꯁꯤꯇꯦ ꯁꯣꯂꯦꯜ ꯅꯥꯏꯕꯔꯍꯨꯗ ꯀꯟꯇ꯭ꯔꯣꯜ ꯇꯧꯅꯅꯕꯒꯤꯗꯃꯛꯇ ꯈꯨꯠꯊꯣꯛꯅꯔꯛꯈꯤꯕ ꯊꯧꯗꯣꯛꯇ ꯃꯤꯑꯣꯏꯁꯤꯡ ꯑꯗꯨ ꯁꯤꯈꯤꯕꯅꯤ꯫ ꯃꯁꯤꯗ ꯃꯔꯨꯑꯣꯏꯅ ꯁꯤꯔꯤꯕ ꯃꯤꯑꯣꯏꯁꯤꯡ ꯑꯗꯨ ꯒꯦꯡꯁꯤꯡ ꯑꯗꯨꯒ ꯃꯔꯤ ꯂꯩꯅꯗꯕ ꯔꯦꯁꯤꯗꯦꯟꯠꯁ ꯉꯥꯛꯇꯅꯤ꯫ ꯂꯣꯀꯦꯜꯁꯤꯡꯅ ꯐꯣꯡꯗꯣꯛꯈꯤꯕ ꯋꯥꯔꯣꯜꯒꯤ ꯃꯇꯨꯡ ꯏꯟꯅꯗꯤ ꯃꯈꯣꯏꯅ ꯆꯥꯅ ꯊꯛꯅꯅꯕ ꯏꯁꯤꯡ, ꯆꯥꯅ ꯊꯛꯅꯅꯕ ꯆꯤꯟꯖꯥꯛ ꯂꯩꯁꯤꯜꯂꯛꯇ꯭ꯔꯦ꯫ ꯃꯁꯤ ꯃꯔꯨꯑꯣꯏꯅ ꯅꯣꯡꯃꯩ ꯀꯥꯞꯅꯈꯤꯕꯅ ꯃꯔꯝ ꯑꯣꯏꯔꯒ ꯆꯥꯅ ꯊꯛꯅꯅꯕ ꯆꯤꯟꯖꯥꯛꯁꯤꯡ ꯗꯦꯂꯤꯚꯔꯤ ꯇꯧꯕ ꯌꯥꯗꯕꯗꯒꯤꯅꯤ ꯍꯥꯏꯔꯤ꯫ ꯔꯦꯁꯤꯗꯦꯟꯠ ꯑꯃꯅ ꯐꯣꯡꯗꯣꯛꯈꯤꯕꯗ ꯃꯍꯥꯛꯀꯤ ꯄꯨꯟꯁꯤꯗ ꯑꯀꯤ ꯇꯨꯖꯨꯡꯕ ꯇꯠꯅ ꯄꯤꯛ ꯊꯜꯂꯦ꯫ ꯉꯁꯤꯒꯤ ꯆꯍꯤ ꯑꯃꯔꯣꯝꯒꯤ ꯃꯃꯥꯡꯗ ꯄ꯭ꯔꯦꯁꯤꯗꯦꯟꯠ ꯖꯣꯚꯦꯅꯦꯜ ꯃꯣꯏꯁꯄꯨ ꯑꯦꯁꯥꯁꯤꯅꯦꯁꯟ ꯇꯧꯈ꯭ꯔꯕ ꯃꯇꯨꯡ ꯇꯥꯔꯛꯄꯗ ꯒꯦꯡꯁꯤꯡꯅ ꯍꯤꯡꯁꯥꯒꯤ ꯑꯣꯏꯕ ꯊꯧꯑꯣꯡꯁꯤꯡ ꯑꯁꯤ ꯍꯦꯟꯒꯠꯂꯛꯂꯤ꯫ ꯑꯗꯨꯝ ꯑꯣꯏꯅꯃꯛ, ꯖꯨꯂꯥꯏ 8ꯗ G9 ꯑꯃꯗꯤ G5 ꯍꯥꯏꯅ ꯈꯪꯅꯕ ꯒꯦꯡ ꯑꯅꯤꯒꯤ ꯃꯔꯛꯇ ꯈꯨꯠ ꯊꯣꯛꯅꯕꯒꯤ ꯊꯧꯗꯣꯛ ꯑꯁꯤ ꯍꯧꯔꯛꯈꯤꯕꯅꯤ꯫ UNꯅ ꯐꯣꯡꯗꯣꯛꯈꯤꯕꯗ ꯖꯨꯂꯥꯏ 8ꯗꯒꯤ 17 ꯐꯥꯎꯕꯗ ꯃꯤꯑꯣꯏ 209 ꯁꯤꯔꯦ꯫ ꯃꯁꯤꯒꯤ ꯃꯅꯨꯡꯗ 114ꯗꯤ ꯒꯦꯡꯅꯤ꯫ ꯑꯗꯨꯒ ꯃꯤꯑꯣꯏ 254 ꯔꯣꯝꯅ ꯅꯣꯡꯃꯩ ꯄꯥꯟꯕꯗꯒꯤ ꯑꯁꯣꯛ ꯑꯄꯟ ꯅꯪꯂꯦ꯫ ꯕ꯭ꯔꯨꯛꯂꯤꯟꯗ ꯂꯩꯕ ꯌꯨꯊ ꯂꯤꯗꯔ ꯑꯃꯅ ꯐꯣꯡꯗꯣꯛꯈꯤꯕꯗ, ꯃꯍꯥꯛꯅ ꯑꯌꯨꯛ ꯃꯤꯀꯞ ꯊꯣꯔꯛꯄ ꯃꯇꯝꯗ ꯅꯣꯡꯃꯩ ꯀꯥꯞꯅꯕꯒꯤ ꯃꯈꯣꯜ ꯇꯥꯈꯤꯕ ꯃꯇꯝꯗ ꯑꯀꯤ ꯇꯨꯖꯨꯡꯕ ꯄꯣꯛꯈꯤ꯫ ꯃꯈꯣꯏꯅ ꯀꯔꯤꯒꯨꯝꯕ ꯃꯇꯝꯗ ꯅꯣꯡꯃꯩ ꯃꯈꯣꯜ ꯇꯥꯅꯤꯡꯗꯕꯗꯒꯤ ꯏꯁꯩ ꯈꯣꯡꯂꯒ ꯈꯥꯡꯕꯁꯨ ꯌꯥꯎꯏ꯫ ꯒꯦꯡꯁꯤꯡꯒꯤ ꯃꯔꯛꯇ ꯈꯨꯠꯊꯣꯛꯅꯕꯒꯤ ꯊꯧꯗꯣꯛꯁꯤꯡ ꯆꯠꯊꯔꯤꯕ ꯑꯁꯤꯅ ꯃꯔꯝ ꯑꯣꯏꯔꯒ ꯔꯦꯁꯅꯦꯜ 3000 ꯂꯣꯝ ꯍꯦꯟꯕꯗꯤ ꯂꯥꯟꯖꯦꯟꯅꯈ꯭ꯔꯦ ꯑꯃꯗꯤ ꯃꯈꯣꯏꯒꯤ ꯃꯌꯨꯝ ꯃꯀꯩꯁꯤꯡ ꯑꯗꯨ ꯒꯦꯡꯁꯤꯡꯅ ꯃꯩ ꯊꯥꯗꯣꯛꯄꯤꯈ꯭ꯔꯦ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯂꯤꯚꯔ ꯇ꯭ꯔꯥꯟꯁꯄ꯭ꯂꯥꯟꯠ ꯇꯧꯗꯨꯅ ꯁꯩꯁꯛꯄ ꯁꯨꯔꯦꯟꯒꯤ ꯐꯤꯕꯝ ꯐꯒꯠꯂꯦ꯫ ꯃꯤꯌꯥꯝꯒꯤ ꯇꯧꯕꯤꯃꯜ ꯄꯨꯟꯁꯤ ꯆꯨꯞꯄꯒꯤ ꯀꯥꯎꯖꯔꯣꯏ ꯏꯃꯨꯡ ꯃꯅꯨꯡ꯫ ꯂꯝꯗꯝ ꯑꯁꯤꯒꯤ ꯃꯤꯌꯥꯝꯅ ꯄꯥꯝꯅꯕ ꯅꯍꯥ ꯑꯣꯏꯔꯤꯕ ꯁꯩꯁꯛꯄ ꯌꯨꯝꯅꯥꯝ ꯁꯨꯔꯦꯟ ꯍꯤꯡꯒꯅꯤ ꯍꯥꯏꯕꯒꯤ ꯊꯥꯖꯕ ꯂꯩꯔꯨꯗ꯭ꯔꯕ ꯃꯤꯁꯛ ꯑꯁꯤ ꯁꯤꯡꯖꯃꯩ 360ꯒ ꯆꯠꯃꯤꯟꯅꯔꯤꯕ ꯑꯃꯗꯤ ꯃꯍꯥꯛꯄꯨ ꯅꯨꯡꯁꯤꯖꯕ ꯃꯤꯑꯣꯏ ꯀꯌꯥꯅ ꯑꯉꯝ ꯑꯉꯝꯕ ꯃꯇꯦꯡ ꯄꯥꯡꯗꯨꯅ ꯂꯥꯌꯦꯡꯕꯗꯒꯤ ꯆꯥꯗ 75ꯒꯤ ꯃꯊꯛꯇ ꯐꯒꯠꯇꯨꯅ ꯑꯃꯨꯛ ꯍꯟꯅ ꯂꯝꯗꯝ ꯑꯁꯤꯒꯤ ꯃꯤꯌꯥꯝꯅ ꯄꯥꯝꯕ ꯁꯩꯁꯛꯄ ꯑꯃ ꯑꯣꯏꯕ ꯉꯝꯂꯒꯅꯤ ꯍꯥꯏꯕꯒꯤ ꯊꯥꯖꯕ ꯃꯤꯌꯥꯝꯅ ꯎꯕ ꯐꯪꯂꯦ꯫ ꯆꯠꯂꯤꯕ ꯆꯍꯤ ꯑꯁꯤꯒꯤ ꯃꯦ ꯊꯥꯗ ꯂꯤꯚꯔ ꯁꯤꯔꯣꯁꯤꯁꯅ ꯃꯔꯝ ꯑꯣꯏꯗꯨꯅ ꯑꯃꯨꯛ ꯍꯟꯅ ꯃꯤꯌꯥꯝꯅ ꯃꯥꯒꯤ ꯄꯥꯝꯅꯕ ꯈꯣꯟꯖꯦꯜ ꯇꯥꯕ ꯐꯪꯂꯔꯣꯏꯗꯕ ꯃꯑꯣꯡꯗ ꯉꯥꯡꯕ ꯁꯛꯄ ꯇꯥꯗꯅ ꯐꯃꯨꯡꯗ ꯌꯥꯇꯥꯗꯨꯅ ꯂꯩꯔꯛꯈꯤꯕꯅꯤ꯫ Regional Institute of Medical Sciences, ꯔꯤꯝꯁꯇ ꯂꯥꯌꯦꯡꯅꯅꯕ ꯍꯣꯠꯅꯕꯗ ꯗꯣꯛꯇꯔꯁꯤꯡꯅ ꯃꯍꯥꯛꯀꯤ ꯐꯤꯕꯝ ꯑꯁꯤ ꯂꯨꯔꯦ ꯍꯥꯏꯔꯛꯄꯗꯒꯤ ꯃꯄꯥꯟꯗ ꯆꯠꯇꯨꯅ ꯂꯥꯌꯦꯡꯅꯅꯕ ꯁꯦꯜ ꯊꯨꯝꯒꯤ ꯑꯋꯥꯕ ꯃꯥꯌꯣꯛꯅꯕ ꯃꯇꯝ ꯑꯗꯨꯗ ꯁꯤꯡꯖꯃꯩ 360 ꯑꯃꯗꯤ ꯆꯦꯅꯦꯜ ꯑꯁꯤꯕꯨ ꯅꯨꯡꯁꯤꯖꯕ ꯁꯄꯣꯔꯇꯔꯁꯤꯡꯒꯤ ꯇꯦꯡꯕꯥꯡꯒ ꯂꯣꯏꯅꯅ ꯃꯍꯥꯛꯀꯤ ꯄꯨꯟꯁꯤ ꯀꯟꯅꯅꯕ ꯅ꯭ꯌꯨ ꯗꯤꯜꯂꯤꯗ ꯂꯩꯕ Institute of Liver and Biliary Science, ILBSꯗ ꯃꯦ 25ꯗ ꯂꯤꯚꯔ ꯇ꯭ꯔꯥꯟꯁꯄ꯭ꯂꯥꯟꯠ ꯇꯧꯅꯅꯕ ꯆꯠꯈꯤꯕꯅꯤ꯫ ꯅꯍꯥ ꯑꯣꯏꯔꯤꯕ ꯁꯩꯁꯛꯄ ꯁꯣꯔꯦꯟꯕꯨ ꯅꯨꯡꯁꯤꯕ ꯑꯃꯗꯤ ꯃꯍꯥꯛꯀꯤ ꯁꯩꯁꯛꯄ ꯄꯥꯝꯖꯕꯁꯤꯡꯅ ꯃꯍꯧꯁꯥꯒꯤ ꯐꯤꯕꯝꯗ ꯍꯟꯖꯤꯜꯍꯜꯂꯛꯅꯅꯕ ꯇꯥꯏꯕꯪ ꯁꯦꯝꯕ ꯃꯄꯨꯗ ꯈꯨꯔꯨꯝꯖꯈꯤꯕ ꯑꯗꯨꯒꯤ ꯃꯍꯩꯅ ꯉꯁꯤꯗꯤ ꯌꯨꯝꯅꯥꯝ ꯁꯣꯔꯦꯟ ꯂꯤꯚꯔ ꯇ꯭ꯔꯥꯟꯁꯄ꯭ꯂꯥꯟꯠ ꯇꯧꯗꯨꯅ ꯃꯍꯧꯁꯥꯒꯤ ꯄꯨꯟꯁꯤꯗ ꯑꯃꯨꯛ ꯍꯜꯂꯛꯇꯨꯅ ꯉꯁꯤꯗꯤ ꯃꯥꯒꯤ ꯄꯣꯛꯅꯐꯝ ꯑꯣꯏꯔꯤꯕ ꯋꯥꯡꯖꯤꯡ ꯋꯥꯡꯈꯩ ꯂꯥꯏꯀꯣꯜ ꯂꯩꯔꯛꯇ ꯍꯜꯂꯛꯄꯗ ꯂꯝꯗꯝ ꯑꯁꯤꯒꯤ ꯃꯤꯌꯥꯝꯅ ꯍꯔꯥꯎꯕ ꯐꯣꯡꯗꯣꯛꯅꯈꯤ꯫ ꯌꯨꯝꯅꯥꯝ ꯁꯨꯔꯦꯟ ꯆꯍꯤ 35, ꯑꯄꯣꯛꯄ ꯂꯩꯈꯤꯗ꯭ꯔꯕ ꯏꯕꯣꯛ ꯄꯤꯁꯛ ꯑꯃꯗꯤ ꯃꯃꯣꯟꯒꯤ ꯃꯆꯥ ꯃꯉꯥ ꯄꯣꯛꯄꯒꯤ ꯃꯅꯨꯡꯗ ꯃꯍꯥꯛꯅ ꯑꯇꯣꯝꯕꯅꯤ꯫ ꯌꯨꯝꯅꯥꯝ ꯑꯣꯡꯕꯤ ꯕꯦꯝꯕꯦꯝꯒ ꯌꯨꯝꯕꯥꯜ ꯂꯝꯕꯤꯗ ꯆꯪꯁꯤꯟꯗꯨꯅ ꯃꯆꯥꯅꯨꯄꯥ ꯑꯅꯤꯒꯤ ꯃꯄꯥ ꯑꯣꯏꯔꯤꯕꯅꯤ꯫ ꯊꯥ 2ꯔꯣꯝ ꯅ꯭ꯌꯨ ꯗꯤꯜꯂꯤꯗ ꯂꯩꯕ ILBS ꯍꯣꯁꯄꯤꯇꯥꯜꯗ ꯂꯥꯌꯦꯡꯂꯨꯔꯕ ꯃꯇꯨꯡꯗ ꯉꯁꯤ ꯃꯍꯥꯛꯀꯤ ꯄꯣꯛꯅꯐꯝ ꯂꯝꯗꯝꯗ ꯍꯜꯂꯛꯄꯗ ꯂꯝꯗꯝ ꯑꯁꯤꯒꯤ ꯏꯁꯩꯕꯨ ꯉꯥꯎꯖꯕ ꯑꯃꯗꯤ ꯁꯣꯔꯦꯟꯕꯨ ꯅꯨꯡꯁꯤꯕ ꯃꯤꯌꯥꯝꯅ ꯍꯔꯥꯎ ꯇꯔꯥꯝꯅ ꯑꯣꯛꯈꯤ꯫ ꯃꯍꯥꯛ ꯂꯥꯛꯄꯒꯤ ꯍꯔꯥꯎꯕ ꯃꯔꯛꯇ ꯄꯥꯎꯆꯦꯁꯤꯅ ꯃꯍꯥꯛꯀꯤ ꯏꯃꯨꯡ ꯃꯅꯨꯡꯒ ꯎꯅꯕꯗ ꯃꯍꯥꯛꯀꯤ ꯂꯣꯏꯅꯕꯤ ꯕꯦꯝꯕꯦꯝꯅ ꯍꯥꯏ, ꯂꯝꯗꯝ ꯑꯁꯤꯒꯤ ꯃꯃꯤꯡ ꯆꯠꯂꯕ ꯁꯤꯡꯖꯃꯩ 360 ꯑꯃꯗꯤ ꯃꯅꯤꯄꯨꯔ ꯃꯤꯌꯥꯝꯒꯤ ꯍꯣꯠꯅꯖꯕꯅ ꯀꯔꯤꯁꯨ ꯂꯩꯇ꯭ꯔꯕ ꯃꯍꯥꯛꯀꯤ ꯃꯄꯨꯔꯣꯏꯕꯒꯤ ꯄꯨꯟꯁꯤ ꯑꯃꯕꯨ ꯀꯟꯕꯤꯕ ꯍꯥꯏꯕꯁꯤ ꯃꯇꯝ ꯆꯨꯞꯄꯒꯤ ꯑꯣꯏꯅ ꯀꯥꯎꯕ ꯉꯝꯂꯣꯏꯗꯕ ꯇꯧꯕꯤꯃꯜ ꯑꯃꯅꯤ꯫ ꯃꯅꯤꯄꯨꯔꯒꯤ ꯃꯤꯌꯥꯝꯅ ꯆꯤꯔꯕ ꯇꯥꯟꯖꯥ ꯑꯁꯤꯗ ꯃꯍꯥꯛꯀꯤ ꯃꯄꯨꯔꯣꯏꯕ ꯑꯃꯗꯤ ꯏꯃꯨꯡ ꯃꯅꯨꯡꯕꯨ ꯅꯨꯡꯁꯤꯕꯤꯗꯨꯅ ꯄꯥꯡꯂꯛꯈꯤꯕ ꯃꯇꯦꯡ ꯑꯗꯨ ꯀꯥꯎꯖꯔꯣꯏ ꯍꯥꯏꯔꯗꯨꯅ ꯑꯃꯨꯛ ꯍꯟꯅ ꯍꯤꯡꯂꯛꯀꯅꯤ ꯊꯥꯖꯔꯨꯗ꯭ꯔꯕ ꯃꯄꯨꯔꯣꯏꯕꯅ ꯃꯤꯔꯣꯜ ꯇꯥꯔꯛꯄ ꯑꯁꯤꯃꯛ ꯏꯃꯨꯡ ꯃꯅꯨꯡꯒꯤ ꯑꯃꯗꯤ ꯃꯤꯌꯥꯝꯒꯤ ꯂꯥꯏꯕꯛ ꯐꯕꯅꯤ꯫ ꯃꯍꯥꯛꯀꯤ ꯃꯄꯨꯔꯣꯏꯕ ꯑꯁꯤ ILBS hospital new ꯗꯤꯜꯂꯤꯗ ꯂꯤꯚꯔ ꯇ꯭ꯔꯥꯟꯁꯄ꯭ꯂꯥꯟꯠ ꯇꯧꯅꯅꯕ ꯂꯥꯌꯦꯡꯕꯗ ꯃꯇꯝ ꯈꯔ ꯆꯪꯈꯤ꯫ ꯑꯈꯪ ꯑꯍꯩꯁꯤꯡꯒ ꯇꯥꯟꯅꯔꯕ ꯃꯇꯨꯡꯗ ꯍꯥꯟꯅ ꯂꯥꯌꯦꯡꯂꯝꯂꯤꯕ ꯗꯣꯛꯇꯔ ꯑꯗꯨ ꯅꯠꯇꯕ ꯑꯇꯣꯞꯄ ꯑꯅꯧꯕ ꯗꯣꯛꯇꯔ ꯑꯃꯒ ꯑꯃꯨꯛ ꯇꯥꯟꯅꯗꯨꯅ ꯂꯥꯌꯦꯡꯕꯗ ꯇ꯭ꯔꯥꯟꯁꯄ꯭ꯂꯥꯟꯠ ꯇꯧꯕꯅ ꯄꯨꯟꯁꯤ ꯁꯥꯡꯕ ꯉꯝꯂꯣꯏ, ꯃꯁꯥꯒꯤ ꯂꯤꯚꯔ ꯑꯗꯨ ꯍꯤꯡꯒꯠꯍꯜꯂꯕꯗꯤ ꯄꯨꯟꯁꯤ ꯁꯥꯡꯒꯅꯤ ꯍꯥꯏꯔꯛꯄꯗꯒꯤ ꯗꯣꯛꯇꯔ ꯑꯗꯨꯒ ꯇꯥꯟꯅꯔꯕ ꯃꯇꯨꯡꯗ ꯃꯁꯥꯒꯤ ꯍꯥꯟꯅꯒꯤ ꯂꯤꯚꯔ ꯑꯗꯨ ꯍꯤꯡꯒꯠꯍꯟꯅꯕ ꯍꯣꯠꯅꯈꯤ꯫ ꯇ꯭ꯔꯤꯠꯃꯦꯟꯠꯀꯤ ꯃꯅꯨꯡ ꯆꯟꯅ ꯊꯥ 3 3 ꯀꯥꯟꯅꯔꯒ ꯀꯥꯞꯀꯗꯕ ꯍꯤꯗꯥꯛ ꯑꯃ ꯑꯍꯥꯟꯕ ꯗꯣꯁ ꯀꯥꯞꯄꯗ ꯍꯥꯟꯅ 0ꯗꯒꯤ ꯂꯥꯌꯦꯡꯈꯤꯕ ꯑꯅꯥꯕ ꯑꯗꯨ ꯆꯥꯗ 75ꯒꯤ ꯃꯊꯛꯇ ꯐꯒꯠꯂꯛꯈꯤ꯫ ꯊꯥ 3 3 ꯀꯥꯟꯅꯔꯒ ꯀꯥꯞꯀꯗꯕ ꯍꯤꯗꯥꯛ ꯑꯗꯨ ꯃꯇꯝ ꯉꯥꯏꯕ ꯑꯣꯏꯅ ꯀꯛꯆꯤꯡ ꯍꯛꯆꯥꯡꯒꯤ ꯐꯤꯕꯝꯁꯨ ꯐꯒꯠꯂꯛꯄꯅ ꯌꯨꯝꯗ ꯄꯣꯊꯥꯔꯒ ꯁꯦꯀꯦꯟ ꯗꯣꯁ ꯀꯥꯞꯂꯝꯗꯥꯏꯗ ꯆꯠꯅꯔꯕ ꯉꯁꯤ ꯃꯌꯨꯝꯗ ꯊꯣꯛꯂꯛꯈꯤꯕꯅꯤ꯫ ꯃꯈꯥ ꯇꯥꯕ ꯄꯨꯟꯁꯤꯗ ꯃꯍꯥꯛꯄꯨ ꯑꯁꯤꯒꯨꯝꯕ ꯂꯥꯏꯅꯥ ꯑꯁꯤꯗꯒꯤ ꯅꯥꯗꯅꯕ ꯃꯍꯥꯛ ꯑꯃꯗꯤ ꯏꯃꯨꯡ ꯃꯅꯨꯡꯅ ꯍꯣꯠꯅꯒꯅꯤ ꯍꯥꯏꯅ ꯕꯦꯝꯕꯦꯝꯅ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫